ꯃꯅꯤꯄꯨꯔꯗ ꯂꯩꯔꯤꯕ ꯑꯩꯈꯣꯏꯒꯤ ꯗꯤꯕꯂꯞꯃꯦꯟ ꯄꯥꯏꯈꯠꯅꯕ ꯍꯥꯏꯅ ꯊꯥꯗꯔꯛꯏꯕ ꯌꯥꯝꯂꯕ ꯁꯦꯟꯐꯝꯁꯤꯒꯤ ꯄ꯭ꯔꯣꯖꯦꯛ ꯄ꯭ꯔꯣꯒ꯭ꯔꯥꯝ ꯃꯌꯥꯝꯁꯤꯡꯁꯤ ꯂꯣꯏꯅ ꯐꯦꯜ ꯑꯣꯏꯔꯤꯁꯦ ꯀꯔꯤ ꯃꯔꯝꯒꯤꯅꯣ? ꯑꯗꯨꯒ ꯉꯁꯥꯏ ꯁꯤꯖꯤꯟꯅꯕ ꯉꯝꯗꯅꯒ ꯍꯟꯈ꯭ꯔꯦ ꯍꯥꯏꯕ ꯄꯣꯠꯁꯤꯕꯨ ꯃꯁꯤ ꯌꯥꯐꯝ ꯊꯣꯛꯄ꯭ꯔꯥ? ꯑꯗꯨꯅ ꯑꯩ ꯂꯧꯃꯤ ꯂꯨꯞꯀꯤ ꯃꯇꯝ ꯁꯥꯡꯅ ꯆꯍꯤ 25 ꯍꯦꯟꯅ ꯃꯤꯌꯥꯝꯁꯤꯒ ꯁꯥꯒꯣꯟꯅꯔꯒ ꯄꯨꯝꯅꯃꯛꯁꯤ ꯅꯩꯅꯔꯒ ꯎꯔꯀꯥꯟꯗ ꯐꯤꯕꯝꯁꯤ ꯐꯅ ꯇꯧꯔꯒꯁꯨ ꯁ꯭ꯇꯦꯠꯀꯤ ꯏꯀꯣꯅꯣꯃꯤ ꯐꯤꯕꯝ ꯐꯒꯠꯂꯣꯏ, ꯂꯩꯕꯥꯛꯀꯤ ꯆꯥꯎꯈꯠꯄꯒꯤ ꯊꯥꯛꯁꯤ ꯅꯣꯡꯃ ꯅꯣꯡꯃꯒꯤ ꯂꯩꯈꯥ ꯇꯥꯔꯛꯀꯅꯤ ꯍꯥꯏꯕ ꯋꯥꯈꯜꯁꯤ ꯁꯥꯡꯅ ꯊꯦꯡꯅꯔꯛꯄ ꯄꯣꯠꯁꯤꯗ ꯐꯥꯎꯔꯀꯥꯟꯗ ꯉꯁꯤꯗꯤ ꯆꯤꯟꯖꯥꯛꯇ ꯃꯤꯄꯥꯟ ꯇꯥꯡꯗꯕ ꯂꯧꯃꯤꯅ ꯄꯨꯊꯣꯛꯄ ꯁꯨꯞꯅꯒꯤ ꯆꯥꯎꯈꯠ ꯊꯧꯔꯥꯡꯒꯤ ꯂꯩꯕꯥꯛꯀꯤ ꯑꯣꯏꯕꯁꯤ ꯊꯥꯗꯣꯛꯈ꯭ꯔꯀꯥꯟꯗ, ꯅꯥꯊꯩꯔ ꯊꯝꯕ ꯀꯥꯟꯗ, ꯂꯧꯃꯤꯁꯤꯡꯅ ꯑꯩꯈꯣꯏ ꯍꯤꯡꯗꯕ ꯌꯥꯗꯕꯅꯤ, ꯃꯤꯌꯥꯝꯁꯤ ꯍꯤꯡꯗꯕ ꯌꯥꯗꯕꯅꯤꯅ ꯑꯩꯈꯣꯏ ꯁꯨ ꯅꯣꯝꯃꯒ ꯏꯁꯥꯅ ꯄꯣꯠꯊꯣꯛ ꯄꯨꯊꯣꯛꯑꯒ ꯍꯤꯡꯅꯕꯒꯤ ꯄꯥꯝꯕꯩꯁꯦ ꯁꯤ ꯅꯠꯇ꯭ꯔꯒꯗꯤ ꯌꯥꯔꯣꯏꯅ ꯉꯁꯤꯃꯛ ꯏꯁꯥꯃꯛ ꯌꯥꯎꯅ ꯉꯁꯤ ꯉꯥꯏꯔꯥꯡꯕꯝ ꯏꯝꯐꯥꯜ ꯋꯦꯁꯀꯤ ꯃꯐꯝꯗ ꯂꯩꯔꯤꯕ ꯑꯦꯒꯤ ꯃꯣꯗꯦꯜ ꯐꯥꯔꯝ ꯀꯥꯏꯅ ꯇꯧꯔꯒ ꯂꯧꯃꯤ ꯃꯌꯥꯝ ꯇꯥꯁꯜꯂꯒ ꯊꯥꯔꯤꯕ ꯍꯪꯒꯥꯝ ꯃꯌꯥꯝ, ꯑꯂꯨ ꯃꯌꯥꯝ, ꯑꯗꯨꯒ ꯃꯍꯩ ꯄꯣꯠꯊꯣꯛ ꯃꯌꯥꯝ, ꯆꯅꯝ ꯃꯌꯥꯝ ꯊꯥꯔꯤ ꯃꯌꯥꯝꯁꯤ, ꯃꯁꯤꯔꯣꯝꯗ ꯑꯣꯏꯅ ꯑꯩ ꯃꯤꯠꯌꯦꯡꯁꯤ ꯊꯝꯃ ꯆꯪꯁꯤꯟꯖꯩꯕ꯫ ꯀꯔꯤꯅꯣꯗ, ꯍꯥꯏꯔꯤꯕ ꯈꯨꯗꯤꯡ, ꯉꯁꯥꯏ ꯅꯩꯅꯈꯤꯕ ꯈꯨꯗꯤꯡꯃꯛꯁꯤ ꯇꯣꯇꯦꯂꯤ ꯂꯣꯏ ꯐꯦꯜ ꯑꯣꯏꯌꯦꯕ꯫ ꯂꯩꯕꯥꯛꯁꯤ ꯅꯨꯡꯁꯤꯕ, ꯂꯩꯕꯥꯛ ꯐꯒꯠꯅꯕꯒꯤ ꯋꯥꯈꯜ ꯄꯣꯛ ꯇꯥꯔꯒꯗꯤ, ꯍꯤꯔꯝ ꯑꯃꯈꯛꯇꯗ ꯇꯧꯕ ꯇꯥꯔꯒꯁꯨ ꯑꯩꯈꯣꯏ ꯆꯥꯎꯈꯠꯄ ꯉꯝꯒꯅꯦꯕ꯫ ꯂꯣꯀꯦꯜꯒꯤ ꯀꯔꯝꯕ ꯄ꯭ꯔꯗꯛ ꯇꯧꯔꯒ ꯍꯦꯟꯅ ꯏꯀꯣꯅꯣꯃꯤ ꯐꯒꯠꯍꯟꯒꯗꯒꯦ ꯁ꯭ꯇꯦꯠꯀꯤ ꯍꯥꯏꯕ ꯃꯇꯝ, ꯁꯨꯝꯕꯒꯤ ꯖꯤꯟꯖꯔ ꯈꯛ ꯊꯥꯔꯒꯁꯨ, ꯃꯅꯤꯄꯨꯔꯁꯤꯗꯤ ꯇꯝꯄꯥꯛ ꯑꯣꯏꯒꯦꯔꯥ ꯆꯤꯡ ꯑꯣꯏꯒꯦꯔꯥ, ꯊꯥꯔꯨꯕ ꯈꯨꯗꯤꯡꯃꯛꯇ ꯃꯍꯥꯎꯁꯨ ꯂꯩ, ꯄꯣꯠꯊꯣꯛꯁꯨ ꯐꯖꯅ ꯄꯨꯊꯣꯛꯏ꯫ ꯁꯤ ꯉꯁꯥꯏꯒꯤ ꯆꯥꯛꯍꯥꯎꯒꯤ ꯍꯥꯏꯔꯒꯁꯨ, ꯆꯥꯛꯍꯥꯎꯁꯤ ꯑꯩꯈꯣꯏ ꯃꯅꯤꯄꯨꯔ ꯈꯛꯇ ꯅꯠꯇꯦꯕ ꯊꯥꯔꯤꯁꯤ꯫ ꯑꯇꯣꯞꯄ ꯁ꯭ꯇꯦꯠꯇ, ꯀꯦꯔꯦꯂꯥꯗ ꯊꯥꯔꯤ, ꯑꯟꯙ꯭ꯔꯗ ꯊꯥꯔꯤ, ꯁꯤ ꯑꯁꯥꯝꯗ ꯊꯥꯔꯤ, ꯁꯤꯒꯤ ꯀꯩꯅꯣ ꯃꯌꯥꯝꯁꯨ ꯐꯥꯎ ꯊꯥꯔꯤ꯫ ꯑꯗꯨꯕꯨ ꯑꯁꯣꯝꯗ ꯊꯥꯔꯒ ꯁꯣꯝꯗꯩ ꯄꯨꯔꯒ ꯑꯁꯣꯝꯗ ꯍꯦꯛꯇ ꯁꯤꯖꯤꯟꯅꯈꯤꯕ ꯅꯠꯇꯦꯕ꯫ ꯑꯗꯨ ꯇꯣꯉꯥꯟ ꯇꯣꯉꯥꯟꯕ ꯑꯩꯈꯣꯏ ꯃꯅꯤꯄꯨꯔꯒꯤ ꯇꯦꯁ ꯑꯃꯗꯤ ꯌꯥꯎꯕꯅꯤꯅ GIꯁꯨ ꯐꯪꯉꯤ꯫ ꯇꯦꯁ ꯑꯃ ꯌꯥꯎꯕꯅꯤ, ꯃꯄꯥꯟꯒꯤꯁꯤꯡꯁꯤꯅ ꯑꯩꯈꯣꯏ ꯃꯅꯤꯄꯨꯔ ꯆꯥꯛꯍꯥꯎꯁꯦ ꯑꯗꯨꯝ ꯗꯤꯃꯥꯟ ꯂꯩꯌꯦꯕ꯫ ꯉꯁꯥꯏꯒꯤ ꯊꯝꯃꯤꯕ ꯄꯣꯠꯁꯤ, ꯂꯧꯃꯤꯗ ꯊꯦꯡꯅꯔꯤꯕ ꯑꯋꯥꯕꯁꯤ ꯌꯦꯡꯕꯤꯌꯣ꯫ ꯉꯁꯥꯏ ꯁꯥꯟꯇꯅꯁꯨ ꯊꯝꯕꯤꯔꯤ ꯆꯥꯛꯍꯥꯎꯒꯤ ꯃꯇꯥꯡꯗꯣ꯫ ꯑꯗꯨ ꯐꯔꯦꯕ, ꯂꯧꯃꯤꯗ ꯄꯨꯊꯣꯛꯆꯕꯅꯦꯕ꯫ ꯁꯤꯒꯤ ꯄꯣꯠꯊꯣꯛꯁꯦ ꯄꯨꯊꯣꯛꯑꯒ ꯃꯥꯒꯤ ꯏꯃꯨꯡ ꯃꯅꯨꯡ ꯄꯨꯅꯔꯤꯅꯦꯕ꯫ ꯂꯩꯕꯥꯛꯁꯤꯅ ꯆꯥꯛꯍꯥꯎ ꯊꯥꯅꯕ ꯃꯣꯃꯥꯒꯤ ꯄ꯭ꯔꯣꯖꯦꯛꯇ ꯍꯥꯏꯔꯤꯕ ꯆꯥꯛꯍꯥꯎꯒꯤ ꯄ꯭ꯔꯣꯖꯦꯛꯁꯦ ꯄꯥꯏꯕ ꯇꯥꯔꯒꯗꯤ, ꯍꯥꯏꯔꯤꯕ ꯆꯥꯛꯍꯥꯎꯁꯤ ꯀꯔꯝꯍꯥꯏꯅ ꯇꯧꯗꯅ ꯂꯝꯗꯝꯁꯤꯗ ꯑꯩꯈꯣꯏꯒꯤ ꯆꯦꯡ ꯑꯣꯏꯅ ꯇꯛꯊꯣꯛꯑꯒ ꯊꯥꯅꯕꯒꯤ ꯃꯤꯜ ꯀꯃꯥꯏꯅ ꯈꯤꯟꯁꯤꯒꯦ? ꯂꯧꯃꯤꯗꯤ ꯍꯧꯖꯤꯛ ꯍꯧꯖꯤꯛ ꯑꯩꯈꯣꯏꯒꯤ ꯄꯨꯊꯣꯛꯏ ꯄꯣꯠꯇꯨ ꯌꯣꯜꯂꯒ ꯃꯥꯒꯤ ꯑꯋꯥ ꯑꯅꯥ ꯀꯣꯛꯅꯕꯅꯤ꯫ ꯑꯗꯨꯗꯤ ꯃꯗꯨꯒꯤ ꯔꯤꯚꯣꯜꯚꯤꯡ ꯐꯟ ꯑꯃ ꯂꯧꯔꯒ ꯁꯔꯀꯥꯔꯅ ꯂꯧꯁꯤꯜꯂꯒ ꯃꯗꯨꯒꯤ ꯃꯤꯜꯗꯨꯗ ꯆꯂꯥꯏꯔꯒ ꯇꯞꯅ ꯇꯞꯅ ꯃꯄꯥꯟꯗ ꯊꯥꯕꯒꯤ ꯄꯣꯂꯤꯁꯤ ꯇꯧꯔꯝ ꯇꯥꯔꯒꯗꯤ ꯉꯁꯤ ꯂꯧꯃꯤꯅ ꯀꯣꯛꯇ ꯈꯨꯠ ꯍꯥꯞꯄꯤꯁꯦ ꯍꯥꯞꯄꯣꯏꯕ꯫ ꯄꯨꯝꯅꯃꯛꯁꯤꯒꯤ ꯄꯣꯂꯤꯁꯤꯁꯤ ꯀꯅꯥꯅ ꯇꯧꯒꯗꯒꯦ? ꯁꯤꯒꯨꯝꯕ ꯑꯩꯈꯣꯏꯒꯤ ꯍꯤꯔꯝ ꯈꯨꯗꯤꯡꯃꯛꯇ ꯉꯁꯥꯏ ꯅꯣꯡꯃꯒꯤ ꯄ꯭ꯔꯣꯖꯦꯛ ꯑꯣꯏꯔꯒꯁꯨ, ꯑꯩꯈꯣꯏ FPC ꯃꯌꯥꯝ ꯑꯃ, ꯀꯝꯄꯅꯤ ꯃꯌꯥꯝ ꯇꯧꯔꯒꯁꯨ, ꯃꯗꯨꯒꯤ ꯁꯁꯇꯦꯅꯦꯕꯜ ꯑꯣꯏꯕ, ꯃꯗꯨꯒꯤ ꯃꯣꯅꯤꯇꯔꯤꯡ ꯇꯧꯕ ꯌꯥꯕ, ꯁꯣꯏꯔꯒꯅ ꯃꯗꯨꯒꯤ ꯒꯥꯏꯗ ꯇꯧꯒꯗꯕ, ꯄꯥꯅꯤꯁꯃꯦꯟ ꯑꯃ ꯇꯧꯒꯗꯕ ꯄꯣꯠꯇꯨ ꯀꯅꯥꯅ ꯇꯧꯒꯗꯣꯏ? ꯂꯧꯃꯤ ꯑꯩꯈꯣꯏ ꯇꯧꯒꯗꯕ꯭ꯔꯥ? ꯑꯗꯨ ꯇꯣꯇꯦꯜꯂꯤ ꯑꯩꯈꯣꯏꯒꯤ ꯂꯩꯉꯥꯛꯁꯤꯒꯤ ꯒꯕꯔꯟ ꯇꯧꯔꯤꯕ ꯃꯤꯌꯥꯝꯁꯤꯒꯤ ꯑꯩꯈꯣꯏꯒꯤ ꯗꯥꯏꯇ ꯂꯧꯔꯀꯥꯟꯗ ꯑꯩꯈꯣꯏꯒꯤ ꯂꯩꯉꯥꯛ ꯃꯥꯏꯌꯣꯟ ꯇꯧꯗꯨꯅ ꯂꯩꯉꯥꯛꯀꯤ ꯆꯥꯎꯈꯠ ꯊꯧꯔꯥꯡꯒꯤ ꯍꯤꯔꯝ ꯈꯨꯗꯤꯡꯃꯛꯇ ꯇꯧꯒꯗꯕ ꯑꯩꯈꯣꯏꯒꯤ ꯑꯦꯗꯃꯤꯅꯤꯁꯇ꯭ꯔꯦꯁꯟꯁꯦ ꯇꯣꯇꯦꯜ ꯐꯦꯜ ꯑꯣꯏꯕꯅꯦꯕ꯫ ꯉꯁꯤꯗꯤ ꯃꯤꯌꯥꯝꯅ ꯁꯣꯝꯗ ꯑꯣꯏꯅ ꯆꯠꯇ꯭ꯔꯦꯕ꯫ ꯑꯩꯈꯣꯏꯅ ꯉꯁꯤ ꯁꯤ ꯌꯧꯅ ꯁꯣꯠꯊꯔꯤꯕ, ꯁꯤ ꯌꯧꯅ ꯋꯥꯔꯤꯁꯦ ꯀꯔꯤꯗꯒꯤ ꯋꯥꯕꯅꯣ, ꯀꯔꯝꯍꯥꯏꯅ ꯇꯧ ꯐꯒꯠꯀꯗꯒꯦ ꯍꯥꯏꯕꯁꯤ ꯂꯨꯆꯤꯡꯕꯁꯤꯡ ꯑꯃꯗꯤ ꯕ꯭ꯌꯨꯔꯣꯀ꯭ꯔꯦꯠꯁꯤꯡꯁꯤꯅ ꯈꯟꯅꯕꯒꯤ ꯃꯍꯨꯠꯇ ꯂꯥꯛꯏꯕ ꯁꯦꯟꯁꯤꯡꯗꯨ ꯀꯔꯝ ꯍꯥꯏꯅ ꯑꯩꯈꯣꯏꯒꯤ ꯂꯣꯏꯁꯤꯟꯁꯤꯒꯦ, ꯀꯔꯝ ꯍꯥꯏꯅ ꯑꯩꯈꯣꯏ ꯂꯧꯍꯧꯅ ꯍꯣꯠꯅꯁꯤꯒꯦ ꯍꯥꯏꯕ ꯄꯣꯠꯂꯣꯝꯗ ꯆꯠꯈ꯭ꯔꯀꯥꯟꯗ ꯉꯁꯤꯗꯤ ꯁꯨꯔꯤ ꯅꯣꯝꯃꯤꯕ ꯂꯧꯃꯤ ꯁꯤꯟꯃꯤ ꯂꯥꯏꯔꯕꯁꯤꯡꯗꯤ ꯎꯄꯥꯏ ꯂꯩꯇꯗꯅ ꯉꯁꯥꯏꯒꯤ ꯃꯔꯨ ꯃꯔꯥꯡ ꯈꯔ ꯐꯪꯅꯕꯒꯤꯗꯃꯛꯇ ꯗꯤꯄꯥꯔꯠꯃꯦꯟꯗ ꯆꯠꯐꯝ ꯊꯣꯛꯄ꯭ꯔꯣ? ꯑꯩꯈꯣꯏ ꯏꯀꯥꯏꯌꯦꯕ, ꯑꯦꯁ ꯂꯧꯃꯤꯒꯤ ꯂꯤꯗꯔ ꯑꯃ ꯑꯣꯏꯅ ꯑꯩꯈꯣꯏ ꯆꯠꯐꯝ ꯊꯣꯛꯇꯦ꯫ ꯉꯁꯤ ꯌꯦꯡꯕꯤꯌꯣꯕ, ꯂꯩꯔꯤꯕ ꯐꯤꯕꯝꯁꯤ ꯀꯃꯥꯏꯅ ꯆꯥꯎꯈꯠꯀꯗꯣꯏꯅꯣꯕ? ꯑꯦꯒ꯭ꯔꯤꯀꯜꯆꯔ ꯗꯤꯄꯥꯔꯠꯃꯦꯟꯅ ꯆꯍꯤ ꯀꯌꯥ ꯁꯨꯔꯛꯀꯦꯕ? ꯂꯧꯃꯤ ꯆꯥꯎꯈꯠꯅꯕ, ꯁ꯭ꯇꯦꯠꯀꯤ ꯏꯀꯣꯅꯣꯃꯤ ꯐꯒꯠꯅꯕ ꯍꯣꯠꯅꯕꯗ ꯍꯪꯒꯥꯝ ꯃꯔꯨ ꯈꯔꯒ, ꯑꯩꯈꯣꯏꯒꯤ ꯃꯪꯒꯟ ꯈꯔꯒ, ꯃꯨꯛꯁꯣꯔꯤ ꯃꯌꯥꯝ ꯊꯥꯅꯗꯕ, ꯐꯖꯅ ꯊꯥꯅꯕꯒꯤ ꯄ꯭ꯂꯥꯟꯁꯨ ꯇꯧꯗꯕ, ꯈꯔꯁꯦ ꯁꯨꯝ ꯄꯤꯔꯒ ꯀꯃꯥꯏꯅ ꯆꯥꯎꯈꯠꯀꯗꯣꯏꯅꯣꯕ? ꯍꯣꯔꯇꯤꯀꯜꯆꯔꯁꯦ ꯅꯝꯕꯔ 1, ꯑꯩꯈꯣꯏꯒꯤ 90% ꯍꯤꯜ ꯑꯦꯔꯤꯌꯥꯅꯤ ꯑꯩꯈꯣꯏꯒꯤ ꯃꯅꯤꯄꯨꯔꯁꯤꯗꯤ꯫ ꯍꯣꯔꯇꯤꯀꯜꯆꯔꯒꯤ ꯀꯔꯝꯕ ꯖꯒꯥꯗ ꯑꯦꯚꯥꯏꯂꯦꯕꯜ ꯑꯣꯏꯅ ꯄ꯭ꯔꯗꯛ ꯄꯨꯔꯒꯦ, ꯑꯦꯛꯁꯦꯞ ꯑꯩꯈꯣꯏ ꯂꯦꯃꯟ, ꯀꯆꯥꯏ ꯂꯦꯃꯣꯟꯒꯨꯝꯕ ꯈꯔ, ꯑꯗꯨꯁꯨ ꯍꯧꯖꯤꯛ ꯁꯁꯇꯦꯅꯦꯕꯜ ꯀꯩꯅꯣ ꯑꯣꯏꯗ꯭ꯔꯤ꯫ ꯀꯌꯥꯝ ꯏꯟꯀꯝ ꯂꯥꯛꯑꯒꯦꯕ ꯁ꯭ꯇꯦꯠꯇ? ꯀꯔꯝꯕ ꯖꯒꯥꯗ ꯍꯣꯔꯇꯤꯀꯜꯆꯔꯒꯤ ꯄ꯭ꯂꯥꯟꯅ ꯏꯟꯀꯝ ꯂꯥꯛꯄ ꯌꯥꯕ ꯄꯣꯠꯊꯣꯛ ꯄꯨꯊꯣꯛꯑꯒ ꯀꯔꯝꯕ ꯖꯒꯥꯗ ꯏꯟꯗꯁꯇ꯭ꯔꯤ ꯇꯧꯗꯨꯅ ꯀꯔꯝꯕ ꯖꯒꯥꯗ ꯃꯤꯌꯥꯝ ꯑꯃ ꯃꯗꯨꯒꯤ ꯁꯦꯟꯃꯤꯠꯂꯣꯟ ꯐꯒꯠꯅꯕꯒꯤ ꯑꯩꯈꯣꯏꯒꯤ ꯊꯕꯛ ꯐꯪꯗꯕ ꯅꯍꯥꯔꯣꯜ ꯃꯌꯥꯝ ꯀꯔꯝꯕ ꯖꯒꯥ ꯊꯕꯛ ꯄꯤꯔꯤꯒꯦꯕ? ꯑꯗꯨꯅ ꯁꯤꯒꯨꯝꯕ ꯐꯦꯛꯇꯔ ꯃꯌꯥꯝꯁꯤꯡꯁꯦ ꯂꯣꯏꯅ ꯑꯩꯈꯣꯏ ꯃꯤꯌꯥꯝꯁꯤꯅ ꯉꯁꯤꯗꯤ ꯚꯥꯞ ꯇꯥꯕ ꯈꯪꯃꯤꯟꯅꯕ ꯑꯃ ꯆꯪꯉꯤ꯫ ꯑꯦꯒ꯭ꯔꯤꯀꯜꯆꯔ, ꯍꯣꯔꯇꯤꯀꯜꯆꯔ ꯀꯩꯀꯩ ꯅꯠꯇꯦꯕ꯫ ꯍꯧꯖꯤꯛ ꯌꯦꯡꯕꯤꯌꯨꯕ, PWDꯒꯤ ꯂꯝꯕꯤ ꯈꯨꯠꯁꯦꯝꯁꯦ꯫ ꯂꯝꯕꯤ ꯑꯃ ꯑꯩ ꯍꯦꯛꯇ ꯍꯥꯏꯖꯒꯦꯕ, ꯆꯨꯝꯃꯤ ꯂꯥꯜꯂꯦ ꯍꯦꯛꯇ ꯍꯥꯏꯕꯤꯌꯣꯕ꯫ ꯁꯒꯣꯜꯕꯟꯒꯤ ꯕꯤꯖꯣꯏ ꯒꯣꯕꯤꯟꯗꯒꯤ ꯑꯩꯈꯣꯏꯒꯤ ꯃꯃꯥꯡ ꯆꯠꯂꯤꯕ ꯂꯩꯔꯛꯁꯤꯕꯨ ꯆꯍꯤ 5ꯗ ꯀꯣꯏꯂꯥꯁ ꯀꯌꯥꯔꯛ ꯊꯥꯒꯦ ꯌꯦꯡꯕꯤꯌꯣꯕ, ꯍꯦꯛꯇ ꯌꯦꯡꯕꯤꯌꯨ꯫ ꯑꯗꯨꯒ ꯑꯦꯛꯖꯥꯝꯄꯜ ꯑꯃ ꯊꯥꯒꯦ, ꯊꯥ 6 ꯆꯠꯇꯕ ꯀꯣꯏꯂꯥꯁ ꯊꯥꯕ ꯂꯝꯕꯤ ꯑꯩ ꯍꯥꯏꯒꯦꯕ꯫ ꯃꯁꯤ ꯍꯥꯏꯔꯒ ꯉꯁꯥꯏꯒꯤ ꯀꯅꯥꯅ ꯃꯗꯨꯕꯨ ꯀꯩꯅꯣ ꯇꯧꯗꯣꯏꯅꯣ? ꯑꯗꯨꯒ ꯁꯤꯒꯨꯝꯕ ꯑꯩꯈꯣꯏꯒꯤ ꯑꯁꯥꯟꯕ ꯃꯤꯠꯌꯦꯡ ꯌꯦꯡꯕ ꯉꯝꯗꯕ, ꯉꯁꯤꯒꯤ ꯂꯩꯔꯤꯕ ꯕ꯭ꯌꯨꯔꯣꯀ꯭ꯔꯦꯠꯁꯤꯡ, ꯂꯩꯔꯤꯕ ꯑꯦꯗꯃꯤꯅꯤꯁꯇ꯭ꯔꯦꯇꯤꯞ ꯂꯤꯗꯔꯁꯤꯡꯁꯤꯅ ꯇꯧꯔꯤꯕꯁꯤꯡꯁꯤꯗ ꯂꯥꯏꯔꯕ, ꯂꯥꯏꯔꯤꯛ ꯂꯥꯏꯁꯨ ꯍꯩꯇꯕ, ꯁꯨꯔꯤ ꯅꯣꯝꯃꯤ ꯂꯧꯃꯤ ꯑꯩꯈꯣꯏꯅ ꯀꯔꯤ ꯄꯥꯡꯕ ꯉꯝꯗꯣꯏꯅꯣ? ꯑꯗꯨꯅ ꯃꯅꯤꯄꯨꯔꯗꯤ ꯑꯦꯒ꯭ꯔꯤꯀꯜꯆꯔꯗ ꯕꯦꯁ ꯇꯧꯕꯅꯤ꯫ ꯂꯩꯕꯥꯛꯁꯤꯒꯤ ꯏꯀꯣꯅꯣꯃꯤ, ꯅꯣꯡꯃꯗ ꯆꯪꯗ ꯌꯥꯗꯕ ꯆꯤꯟꯖꯥꯛ, ꯍꯤꯡꯅꯕꯒꯤ ꯄꯨꯟꯁꯤꯒꯤ, ꯄꯨꯟꯁꯤꯔꯣꯝꯒꯤ ꯃꯆꯥꯛꯁꯤ꯫ ꯑꯗꯨꯕꯨ ꯑꯦꯒ꯭ꯔꯤꯀꯜꯆꯔ ꯁꯦꯛꯇꯔꯁꯤꯗ ꯀꯔꯥꯏ ꯌꯧꯅ ꯑꯩꯈꯣꯏ ꯃꯤꯠꯌꯦꯡ ꯆꯪꯉꯤꯒꯦ, ꯀꯔꯥꯏ ꯌꯧꯅ ꯐꯟ ꯊꯥꯗꯔꯤꯒꯦ, ꯂꯧꯃꯤꯒꯤꯗꯃꯛꯇ ꯑꯈꯟꯅꯕ ꯀꯔꯤ ꯄꯦꯀꯦꯖ ꯇꯧꯕꯤꯔꯤꯒꯦ? ꯌꯦꯡꯕꯤꯌꯣꯕ꯫ ꯍꯧꯖꯤꯛ ꯑꯩꯈꯣꯏꯅ ꯄꯥꯈꯠ ꯑꯦꯒ꯭ꯔꯤ ꯃꯣꯗꯦꯜ ꯐꯥꯔꯝ ꯀꯥꯏꯁꯦ ꯑꯍꯤꯡ ꯅꯣꯡꯁꯣꯏꯕ ꯂꯩꯔꯒ ꯏꯁꯤꯡꯁꯤ ꯂꯧꯔꯒ ꯑꯩꯈꯣꯏ ꯉꯁꯥꯏ ꯃꯌꯥꯝꯁꯦ ꯊꯨꯡꯅ ꯍꯣꯠꯅꯕꯗ ꯑꯍꯤꯡ ꯅꯣꯡꯁꯣꯏ ꯇꯨꯝꯅ ꯄꯣꯠꯇꯦ ꯂꯩꯔꯤꯁꯦ꯫ ꯖꯒꯥꯗꯨꯗ ꯐꯥꯔꯝ ꯄꯣꯟ ꯈꯔ ꯇꯧꯕꯤꯔꯣ, ꯗꯤꯞ ꯋꯦꯜ ꯈꯔ ꯍꯨꯠꯄꯤꯔꯣ, ꯏꯔꯤꯒꯦꯁꯟꯒꯤ ꯂꯥꯛꯏꯕꯗꯨ ꯋꯥꯇꯔ ꯀꯟꯖꯥꯔꯕꯦꯁꯟꯒꯤ ꯀꯩꯅꯣ ꯈꯔ ꯁꯦꯝꯃꯒ, ꯄꯣꯂꯤꯁꯤ ꯁꯦꯝꯃꯒ, ꯑꯩꯈꯣꯏꯒꯤ ꯄꯣꯟꯒꯨꯝꯕ ꯑꯆꯧꯕ ꯀꯩꯅꯣꯒꯨꯝꯕ ꯇꯧ ꯇꯥꯔꯒꯗꯤ, ꯃꯗꯨꯗ ꯁꯨꯅꯤꯡꯉꯤꯕ ꯅꯣꯝꯅꯤꯡꯉꯤꯕ ꯂꯧꯃꯤꯁꯤꯡꯗꯨꯕꯨ ꯀꯃꯥꯏ ꯀꯥꯟꯅꯔꯣꯏꯗꯣꯏꯅꯣ? ꯑꯗꯨꯅ ꯂꯧꯃꯤꯁꯤꯡꯅ ꯉꯁꯥꯏ ꯁꯥꯟꯇꯅ ꯉꯁꯥꯏꯒꯤ ꯋꯥꯛ ꯀꯜꯆꯔꯁꯨ ꯑꯃ ꯃꯊꯧ ꯇꯥꯏ ꯍꯥꯏꯁꯤ꯫ ꯁꯨꯔꯨꯔꯒ ꯀꯥꯟꯅꯗ꯭ꯔꯒꯗꯤ ꯀꯅꯥꯅ ꯁꯨꯅꯤꯡꯗꯣꯏꯅꯣꯕ? ꯑꯗꯨꯗꯤ ꯋꯥꯛ ꯀꯜꯆꯔꯗꯨ ꯃꯁꯥ ꯊꯥꯗꯣꯛ ꯇꯥꯕꯅꯤ꯫ ꯃꯅꯤꯄꯨꯔꯗ ꯈ꯭ꯋꯥꯏꯗꯒꯤ ꯐꯦꯛꯇꯔ ꯑꯣꯏꯔꯤꯁꯦ ꯁꯤꯅꯦꯕ꯫ ꯂꯧꯃꯤꯅ ꯁꯨꯈꯩ ꯁꯨꯔꯒ, ꯅꯣꯝꯈꯩ ꯅꯣꯝꯃꯒ, ꯀꯣꯟꯖꯦꯡ ꯀꯣꯛꯐꯥꯏꯅ ꯃꯅꯪꯕꯗ ꯅꯝꯕꯣ ꯊꯨꯏꯌꯦꯅ ꯑꯗꯨꯒꯤ ꯊꯧꯁꯤꯟ ꯊꯧꯔꯥꯡꯗꯣ ꯑꯗꯨ ꯂꯩꯕꯅ ꯂꯧꯃꯤꯁꯤꯡ ꯂꯧ ꯎꯕꯒꯤ ꯊꯕꯛꯁꯦ ꯊꯥꯗꯣꯔꯛꯄꯅꯦꯕ꯫ ꯁꯤ ꯀꯔꯤꯒꯤ ꯊꯥꯗꯣꯔꯛꯏꯅꯣ ꯍꯥꯏꯕꯁꯤ, ꯃꯁꯤ ꯀꯔꯝꯍꯥꯏꯅ ꯇꯧꯗꯅ ꯂꯧꯃꯤ ꯆꯥꯎꯈꯠꯍꯜꯂꯣꯏꯗꯣꯏꯅꯣ? ꯃꯅꯤꯄꯨꯔꯗ ꯂꯩꯔꯤꯕ ꯑꯩꯈꯣꯏꯒꯤ ꯁꯥꯏꯟꯇꯤꯁ ꯑꯦꯛꯁꯄꯥꯔꯠ ꯃꯌꯥꯝ, ICAR, CU ꯂꯩꯔꯤ, ꯇꯣꯉꯥꯟ ꯇꯣꯉꯥꯟꯕ ꯀꯩꯅꯣ ꯃꯌꯥꯝꯁꯤꯡꯁꯦ ꯂꯩꯔꯤꯁꯤꯡꯁꯦ ꯆꯞ ꯆꯥꯕ ꯃꯁꯤꯒꯤ ꯃꯤꯠꯌꯦꯡ ꯆꯪꯉꯒꯕꯨ ꯀꯔꯤꯒꯤ, ꯑꯩ ꯋꯥꯈꯜꯗꯗꯤ ꯀꯔꯤꯒꯤ ꯂꯧꯃꯤ ꯆꯥꯎꯈꯠꯂꯣꯏꯗꯣꯏꯅꯣ? ꯇꯧꯕꯇꯕꯨ ꯂꯧꯃꯤꯅ ꯋꯥꯛ ꯀꯜꯆꯔ ꯊꯥꯗꯣꯔꯛꯄ ꯂꯩꯔꯛꯇꯕ, ꯂꯧꯃꯤꯅ ꯁꯨꯅꯤꯡ ꯅꯣꯝꯅꯤꯡꯗ꯭ꯔꯤꯁꯤꯡꯁꯤꯗꯤ ꯑꯩꯈꯣꯏ ꯊꯧꯁꯤꯜ ꯊꯧꯔꯥꯡꯁꯦ ꯆꯞ ꯆꯥꯕ ꯂꯧꯃꯤ ꯌꯥꯏꯐꯅꯕꯒꯤ ꯆꯞ ꯆꯥꯕ ꯊꯧꯁꯤꯜ ꯊꯧꯔꯥꯡ ꯌꯥꯠꯇꯕꯗꯒꯤ ꯂꯣꯡ ꯇꯥꯔꯝ ꯄꯣꯂꯤꯁꯤ ꯂꯩꯇꯕꯗꯩꯅꯦꯕ꯫ ꯑꯗꯨꯅ ꯂꯧꯃꯤ ꯂꯨꯞ ꯑꯃ ꯑꯣꯏꯅ ꯁꯥꯡꯉꯦꯅ ꯑꯩꯈꯣꯏ ꯂꯥꯎꯔꯛꯏꯁꯦ꯫ ꯑꯦꯒ꯭ꯔꯤꯀꯜꯆꯔ ꯄꯣꯂꯤꯁꯤ ꯁꯦꯝꯃꯨ, ꯏꯔꯤꯒꯦꯁꯟ ꯄꯣꯂꯤꯁꯤ ꯁꯦꯝꯃꯨ, ꯏꯔꯤꯒꯦꯁꯟ ꯌꯥꯎꯗ꯭ꯔꯒ ꯀꯔꯝꯍꯥꯏꯅ ꯄꯣꯠꯊꯣꯛ ꯄꯨꯊꯣꯛꯀꯗꯣꯏꯅꯣ? ꯆꯤꯡꯗ ꯑꯈꯟꯅꯕ ꯃꯤꯠꯌꯦꯡ ꯊꯝꯕ ꯀꯥꯟꯗ, ꯆꯤꯡꯗ ꯀꯔꯤ ꯇꯧꯔꯒ ꯀꯔꯤ ꯄꯣꯠꯊꯣꯛ ꯄꯥꯛ ꯁꯟꯅ ꯑꯗꯒꯤ ꯕꯜꯛꯇ ꯄꯨꯊꯣꯛꯇꯅ ꯀꯔꯤ ꯇꯧꯕ ꯌꯥꯏꯁꯦ ꯉꯁꯤ ꯐꯥꯎꯗ ꯑꯩ ꯉꯁꯥꯏꯁꯨ ꯊꯝꯖꯈꯤ꯫ ꯑꯗꯨꯅ ꯇꯣꯇꯦꯜꯂꯤ ꯂꯩꯔꯤꯕ ꯑꯩꯈꯣꯏꯒꯤ ꯍꯧꯖꯤꯛ ꯂꯩꯔꯤꯕ ꯂꯩꯕꯥꯛꯁꯤꯒꯤ ꯋꯥꯌꯦꯜ ꯊꯧꯗꯥ ꯇꯧꯔꯤꯕ ꯂꯩꯉꯥꯛꯁꯤꯒꯤ ꯂꯩꯔꯤꯕ ꯑꯦꯗꯃꯤꯅꯤꯁꯇ꯭ꯔꯦꯁꯟ ꯇꯣꯇꯦꯜ ꯐꯦꯜ ꯑꯣꯏꯕꯁꯤꯅ ꯃꯔꯝ ꯑꯣꯏꯔꯀꯥꯟꯗ ꯉꯁꯤ ꯃꯤꯌꯥꯝꯁꯦ ꯁꯤ ꯌꯧꯅ ꯁꯣꯠꯊꯕꯅꯤ, ꯂꯩꯕꯥꯛꯀꯤ ꯁꯤꯒꯤ ꯏꯀꯣꯅꯣꯃꯤ ꯐꯤꯕꯝꯗ ꯂꯩꯈꯥ ꯇꯥꯕꯅꯤ꯫ ꯑꯗꯨꯅ ꯁꯤꯒꯤ ꯄꯨꯝꯅꯃꯛꯁꯦ ꯑꯩꯈꯣꯏꯗꯤ ꯎꯗꯦ ꯈꯪꯗꯦꯕ꯫ ꯑꯩꯈꯣꯏ ꯑꯃꯒ ꯑꯃꯒ ꯂꯥꯛꯏꯕ ꯄꯣꯠꯁꯨ ꯌꯨꯕꯤ ꯂꯥꯛꯄꯗꯧꯅ ꯂꯥꯛꯅꯔꯀꯥꯟꯗ, ꯃꯗꯨ ꯇꯥꯟꯅꯔ ꯂꯩꯔꯀꯥꯟꯗ ꯃꯗꯨꯒꯤ ꯈꯨꯌꯥꯗꯒꯤ ꯆꯦꯟꯊꯔꯛꯄ ꯈꯔꯗꯣ ꯐꯪꯉ ꯂꯣꯏꯔꯦꯗ ꯑꯩꯈꯣꯏ ꯃꯗꯨꯗ ꯑꯣꯏꯅ ꯇꯥꯟꯅ ꯂꯩꯔꯦꯕ꯫ ꯈꯨꯗꯝ ꯍꯥꯏꯕꯕꯨ ꯑꯩꯈꯣꯏ ꯃꯤꯌꯥꯝꯒꯤ ꯋꯥꯌꯦꯜ ꯂꯩꯉꯥꯛ ꯇꯧꯒꯗꯧꯔꯤꯕ ꯃꯤꯑꯣꯏꯁꯤꯡꯗꯨꯗ ꯏꯟꯖꯤꯅꯤꯌꯥꯔ, ꯂꯥꯏꯔꯤꯛ ꯂꯥꯏꯁꯨ ꯍꯩꯔꯕ ꯗꯥꯛꯇꯔꯁꯤꯡꯁꯤꯅ ꯂꯥꯏꯔꯤꯛ ꯍꯩꯇꯕ, ꯑꯩ ꯌꯥꯝꯅꯗꯤ ꯄꯜꯂꯔꯣꯏ, ꯁꯦꯟ ꯍꯤꯔꯝ ꯇꯣꯉꯥꯟꯕ ꯂꯥꯟꯅꯕꯨ ꯇꯧꯒꯦꯔꯥ, ꯄꯩꯁꯥ ꯄꯥꯏꯕꯗꯨꯅ ꯚꯣꯠ ꯂꯦꯞꯄ ꯀꯥꯟꯗ ꯂꯥꯏꯔꯤꯛ ꯍꯩꯇꯕꯗꯨꯒꯤ ꯃꯇꯨꯡ ꯏꯟꯕꯁꯤꯕꯨ ꯀꯔꯝꯕ ꯋꯥꯈꯜ ꯊꯣꯛꯀꯗꯣꯏꯅꯣ? ꯁꯤꯒꯨꯝꯕꯒꯤ ꯆꯠꯊꯔꯤꯕ ꯑꯩꯈꯣꯏꯒꯤ ꯂꯩꯉꯥꯛꯁꯤꯗ, ꯂꯩꯕꯥꯛꯁꯤꯗ ꯀꯔꯤꯅꯣꯕ? ꯀꯔꯝꯍꯥꯏꯅ ꯆꯥꯎꯈꯠꯇꯣꯏꯅꯣ? ꯀꯃꯥꯏꯅ ꯁꯥꯟꯇꯤ ꯑꯣꯏꯗꯣꯏꯅꯣ? ꯑꯗꯨꯅ ꯑꯩꯅ ꯊꯝꯖꯅꯤꯡꯕꯗꯤ ꯂꯧꯃꯤ ꯂꯨꯞꯀꯤ ꯃꯥꯏꯀꯩꯗꯒꯤ ꯌꯥꯝꯅ ꯄꯦꯟꯗꯦ, ꯁꯥꯡꯉꯤ꯫ ꯑꯩꯈꯣꯏ ꯃꯁꯤꯒꯤ ꯍꯤꯔꯝꯁꯤꯗ ꯅꯩꯅꯕ ꯂꯥꯎꯗꯅ ꯂꯥꯛꯄꯁꯨ ꯉꯁꯤꯐꯥꯎ ꯇꯥꯕꯤꯗꯦ꯫ ꯉꯁꯥꯏ ꯊꯝꯕꯤꯔꯤꯗꯨꯅꯤ, ꯁ꯭ꯀꯤꯝ ꯃꯌꯥꯝ ꯑꯃ ꯂꯥꯛꯏ꯫ ꯂꯥꯛꯏꯕꯁꯤꯡ ꯉꯁꯤ ꯀꯣꯜ ꯁ꯭ꯇꯣꯔꯦꯖ ꯍꯥꯏꯅ ꯐꯅꯌꯥꯝ ꯂꯥꯎ ꯂꯩ꯫ ꯀꯣꯜ ꯁ꯭ꯇꯣꯔꯦꯖ ꯀꯌꯥꯅꯣꯕ ꯁꯥꯈ꯭ꯔꯤꯁꯦ? ꯀꯔꯝꯕ ꯖꯒꯥꯗ ꯁꯛꯁꯦꯁ ꯑꯣꯏꯕ ꯌꯥꯎꯒꯦꯕ? ꯂꯧꯃꯤꯅ ꯄꯨꯊꯣꯛꯏꯕ ꯄꯣꯠꯇꯨ, ꯁꯦ ꯑꯩ ꯏꯁꯥꯁꯦ ꯍꯧꯖꯤꯛ ꯑꯂꯨ ꯐꯖꯅ ꯊꯥꯔꯦ, ꯑꯩꯈꯣꯏ ꯁꯥꯗꯅ ꯑꯂꯨꯒ ꯆꯥꯁꯦ ꯄꯤꯔꯒ, ꯍꯧꯖꯤꯛ ꯌꯣꯟꯒꯗꯣꯏꯁꯤ ꯂꯨꯄꯥ ꯀꯌꯥꯗ ꯌꯣꯟꯒꯗꯧꯔꯤꯅꯣꯕ? ꯑꯩꯗꯤ ꯑꯩꯈꯣꯏ ꯃꯇꯝꯗꯨꯗꯗꯤ ꯃꯤꯅ ꯑꯩꯈꯣꯏ ꯂꯝꯗꯝꯁꯦ ꯂꯣꯀꯦꯜ ꯐꯥꯔꯃꯔꯁꯤꯡ ꯐꯅꯌꯥꯝ ꯄꯨꯊꯣꯔꯛꯑꯅꯤ, ꯃꯄꯥꯟꯗꯩꯗꯤ ꯍꯣꯡ ꯊꯥꯖꯤꯜꯂꯅꯤ, ꯌꯣꯟꯗ ꯁꯤꯠꯂꯔꯣꯏ, ꯆꯪꯈꯤꯕ ꯄꯩꯁꯥꯗꯨꯒ ꯋꯥꯕꯗꯨꯒꯗꯤ ꯐꯪꯉꯔꯣꯏ꯫ ꯑꯗꯨꯅ ꯍꯟꯗꯛꯇꯤ ꯑꯩꯗꯤ ꯃꯌꯥꯝꯗ ꯗꯤꯄꯥꯔꯠꯃꯦꯟꯗ ꯆꯪꯉ ꯆꯪꯉ ꯑꯩ ꯂꯦꯝ ꯄꯤꯅꯦꯕ꯫ ꯑꯩ ꯁꯤꯗꯤ ꯑꯩ ꯉꯁꯤ ꯗꯤꯁꯀꯁꯟ ꯍꯥꯏꯔꯤꯁꯦ ꯂꯦꯝ ꯄꯤꯅꯤ꯫ ꯀꯔꯤꯒꯤꯅꯣꯗ ꯂꯧꯃꯤꯅ ꯂꯦꯝ ꯄꯤꯔꯤ, ꯍꯨꯃꯥꯡ ꯃꯟꯅ ꯋꯥꯔꯤꯈꯩ ꯁꯨꯔ ꯅꯣꯏꯗ ꯆꯥꯅꯕ ꯄꯤꯔꯤꯁꯦ, ꯃꯁꯤꯒꯤ ꯀꯥꯟꯅꯕ ꯐꯪꯗꯕꯗꯩꯅꯤꯀꯣ ꯍꯥꯏꯁꯦ ꯑꯩ ꯁꯤ ꯌꯧ ꯇꯧꯅꯦꯕ꯫ ꯑꯩ ꯁꯤꯗꯤ ꯉꯁꯤ ꯆꯞ ꯆꯥꯅ ꯑꯩ ꯍꯥꯏꯁꯦ꯫ ꯀꯔꯤꯒꯤꯅꯣꯗꯤ ꯌꯥꯝ ꯄꯦꯟꯗꯕ꯫ ꯑꯗꯨꯅ ꯑꯈꯟꯅꯅ ꯁ꯭ꯇꯦꯠꯁꯦ ꯆꯥꯎꯈꯠꯍꯟꯁꯤ, ꯂꯩꯕꯥꯛꯁꯤꯕꯨ ꯆꯥꯎꯈꯠꯍꯟꯁꯤ, ꯁꯥꯟꯇꯤ ꯑꯣꯏꯍꯟꯁꯤ, ꯅꯨꯡꯉꯥꯏ ꯌꯥꯏꯐꯕ ꯈꯨꯟꯅꯥꯏ ꯑꯃ, ꯑꯩꯒꯤ ꯏꯆꯥ ꯏꯁꯨꯒꯤ ꯇꯨꯡꯒꯤ ꯃꯤꯔꯣꯟꯁꯤ ꯇꯨꯡꯂꯝꯆꯠꯀꯤ ꯑꯣꯏꯕ ꯑꯐꯕ ꯂꯝꯕꯦꯜ ꯑꯃ ꯊꯝꯁꯤ ꯍꯥꯏꯇꯥꯔꯒꯗꯤ ꯂꯨꯆꯤꯡꯕꯁꯤꯡꯁꯤꯒꯤ Manipur Self Reliant Economy and Path of Development ꯍꯥꯏꯔꯤꯕ ꯇꯣꯄꯤꯛ ꯑꯁꯤꯒꯁꯨ ꯃꯔꯤ ꯂꯩꯅꯅ ꯑꯣꯖꯥꯒꯤ ꯑꯣꯏꯕ ꯋꯥꯈꯜꯂꯣꯟꯗ ꯑꯩꯈꯣꯏꯒꯤ ꯃꯅꯤꯄꯨꯔꯒꯤ ꯏꯀꯅꯃꯤꯁꯦ ꯃꯇꯧ ꯀꯔꯝꯅ ꯐꯒꯠꯀꯅꯤ, ꯑꯗꯨꯒ ꯄꯥꯊ ꯑꯣꯐ ꯗꯦꯕꯂꯞꯃꯦꯟꯁꯦ ꯀꯃꯥꯏꯅ ꯑꯣꯏꯒꯅꯤ ꯍꯥꯏꯕꯗꯨ ꯑꯣꯖꯥꯒꯤ ꯑꯣꯏꯕ ꯃꯣꯠ ꯐꯣꯡꯗꯣꯛꯄꯤꯌꯨ ꯑꯍꯥꯟꯕ ꯑꯣꯏꯅ, ꯁꯥꯔ꯫ ꯑꯍꯥꯟꯕꯗ ꯏꯁꯣꯔꯒꯤ ꯌꯦꯡꯕꯤꯔꯤꯕ ꯄꯨꯝꯅꯃꯛꯄꯨ ꯈꯣꯡ ꯈꯨꯔꯨꯝꯖꯔꯤ꯫ ꯊꯝꯃꯤꯕ ꯇꯣꯄꯤꯛꯁꯤ ꯑꯩꯈꯣꯏꯒꯤ ꯌꯥꯝ ꯁꯥꯡꯉꯤ꯫ ꯃꯅꯤꯄꯨꯔꯒꯤ ꯃꯤꯌꯥꯝꯅ, ꯑꯩꯈꯣꯏꯒꯤ ꯂꯩꯉꯥꯛꯁꯤꯅ ꯍꯥꯏꯇꯥꯔꯦ, ꯂꯩꯕꯥꯛꯁꯤꯒꯤ ꯃꯤꯌꯥꯝꯅ ꯈ꯭ꯋꯥꯏꯗꯒꯤ ꯃꯔꯨ ꯑꯣꯏꯅ ꯅꯩꯅꯕ ꯇꯉꯥꯏ ꯐꯗꯕꯁꯨ ꯑꯣꯏꯕ꯫ ꯀꯔꯤꯅꯣ ꯍꯥꯏꯕꯗ, ꯑꯩꯈꯣꯏꯒꯤ ꯂꯝꯗꯝꯁꯤ ꯃꯇꯝ ꯑꯃꯗꯗꯤ ꯃꯔꯣꯝꯗꯣꯝ ꯃꯁꯥꯒꯤ ꯄꯣꯠꯊꯣꯛꯅ ꯑꯃꯗꯤ ꯃꯁꯥꯒꯤ ꯂꯩꯉꯥꯛꯅ ꯃꯁꯥꯒꯤ ꯂꯩꯖꯕ ꯂꯩꯕꯥꯛꯁꯤꯒꯤ ꯆꯥꯎꯈꯠꯅꯕꯒꯤ ꯑꯃꯗꯤ ꯃꯤꯄꯥꯟ ꯇꯥꯡꯗꯅꯕꯒꯤ ꯑꯃꯗꯤ ꯆꯥꯎꯈꯠ ꯊꯧꯔꯥꯡꯒꯤ ꯍꯤꯔꯝ ꯈꯨꯗꯤꯡꯃꯛꯀꯤ ꯊꯕꯛ ꯊꯧꯔꯝꯁꯤꯡꯁꯤ ꯃꯔꯣꯝꯗꯣꯝ ꯇꯧꯗꯨꯅ ꯂꯥꯛꯄ ꯍꯥꯏꯇꯥꯔꯦ꯫ ꯑꯗꯨꯕꯨ ꯏꯟꯗꯤꯌꯥꯗ ꯇꯤꯜꯂꯨꯔꯕ ꯃꯇꯨꯡꯗ ꯉꯁꯤ ꯃꯅꯤꯄꯨꯔꯗ ꯑꯣꯏꯔꯤꯕ ꯑꯩꯈꯣꯏꯒꯤ ꯂꯩꯔꯤꯕ ꯐꯤꯕꯝꯁꯤ ꯍꯤꯔꯝ ꯈꯨꯗꯤꯡꯃꯛꯇ ꯁꯣꯊꯕ ꯑꯃꯗꯤ ꯑꯋꯥꯠꯄꯅ ꯊꯟꯕꯅ ꯃꯔꯝ ꯑꯣꯏꯔꯀꯥꯟꯗ ꯉꯁꯤꯗꯤ ꯈꯟꯅ ꯅꯩꯅꯕꯒꯤ ꯇꯣꯄꯤꯛꯁꯤ ꯂꯥꯛꯏꯕꯅꯦꯕ꯫ ꯀꯔꯤꯅꯣꯗ ꯑꯩꯈꯣꯏ ꯇꯣꯄꯤꯛꯁꯤ ꯊꯝꯃꯤꯕꯒꯤ ꯃꯄꯨꯡꯁꯤ ꯑꯩꯈꯣꯏ ꯏꯁꯥꯅ ꯏꯁꯥꯕꯨ ꯁꯦꯟꯃꯤꯠꯂꯣꯟꯗ ꯁꯣꯊꯕ ꯑꯃꯗꯤ ꯂꯩꯕꯥꯛꯁꯤꯒꯤ ꯁꯦꯟ ꯊꯨꯝꯒꯤ ꯐꯤꯕꯝꯗ ꯁꯣꯛꯆꯤꯟꯕ, ꯆꯥꯎꯈꯠꯄꯒꯤ ꯃꯉꯥꯜꯁꯤ ꯋꯥꯠꯂꯦ ꯍꯥꯏꯕꯅꯤ ꯍꯥꯏꯕꯗ ꯑꯩ ꯍꯥꯏꯃꯟꯕ ꯊꯣꯛꯑꯦꯅ ꯈꯟꯖꯩꯌꯦꯕ꯫ ꯀꯔꯤꯅꯣ ꯍꯥꯏꯕꯗ, ꯍꯥꯏꯔꯤꯕ ꯑꯩꯈꯣꯏꯒꯤ ꯏꯀꯣꯅꯣꯃꯤ ꯐꯒꯠꯂꯛꯅꯕ ꯑꯃꯗꯤ ꯁꯁꯇꯦꯅꯦꯕꯜ ꯑꯣꯏꯕ ꯗꯤꯕꯂꯞꯃꯦꯟ ꯍꯥꯏꯕ ꯊꯕꯛꯁꯤ ꯀꯅꯥꯅ ꯇꯧꯒꯗꯣꯏꯅꯣ ꯍꯥꯏꯕ ꯄꯣꯠꯁꯤꯅꯦꯕ ꯃꯔꯨ ꯑꯣꯏꯕ ꯂꯥꯛꯅꯤꯡꯉꯤꯕ ꯄꯣꯏꯟꯗꯤ꯫ ꯑꯩꯈꯣꯏꯒꯤ ꯂꯩꯕꯥꯛꯁꯤꯗ ꯍꯧꯖꯤꯛ ꯍꯥꯏꯔꯤꯕ ꯂꯩꯕꯥꯛꯁꯤꯒꯤ ꯆꯥꯎꯈꯠ ꯊꯧꯔꯥꯡꯒꯤ ꯑꯃꯗꯤ ꯁꯦꯟ ꯊꯨꯝꯒꯤ ꯐꯤꯕꯝ ꯐꯒꯠꯅꯕ, ꯃꯤꯌꯥꯝ ꯌꯥꯏꯐꯅꯕ, ꯍꯤꯔꯝ ꯈꯨꯗꯤꯡꯃꯛꯇ ꯆꯥꯎꯈꯠꯅꯕꯒꯤ ꯊꯧꯁꯤꯜ ꯊꯧꯔꯥꯡꯁꯤ ꯀꯅꯥꯅ ꯇꯧꯔꯤꯒꯦ, ꯑꯗꯨꯒ ꯃꯁꯤꯕꯨ ꯀꯅꯥꯅ ꯒꯕꯔꯟ ꯇꯧꯔꯤꯒꯦ ꯍꯥꯏꯕ ꯄꯣꯠꯁꯤꯅꯤ꯫ ꯑꯗꯨꯅ ꯂꯩꯔꯤꯕ ꯄꯣꯠꯇꯤ ꯁ꯭ꯇꯦꯠꯁꯤꯒꯤ ꯃꯅꯤꯡ ꯇꯧꯅ ꯍꯤꯔꯝ ꯈꯨꯗꯤꯡꯃꯛꯇ ꯍꯥꯏꯔꯤꯕ ꯄꯥꯔꯠ ꯑꯣꯐ ꯃꯥꯒꯤ ꯁꯦꯛꯇꯔ, ꯄꯥꯔꯠ ꯑꯣꯐ the ꯀꯩꯅꯣ ꯃꯌꯥꯝꯁꯤꯡꯁꯦ, ꯂꯥꯏꯟꯁꯤꯡꯁꯤ ꯄ꯭ꯂꯥꯅꯤꯡ ꯅꯤꯡꯊꯤꯅ ꯇꯧꯒꯗꯕꯗꯨꯒꯤ ꯃꯊꯧ ꯇꯥꯕ ꯁꯦꯜ ꯊꯨꯝꯒꯤ ꯐꯤꯕꯝ ꯑꯃꯗꯤ ꯄ꯭ꯂꯥꯅꯤꯡꯁꯤ ꯀꯅꯥꯒꯤ ꯃꯈꯥꯗ ꯇꯧꯔꯤꯒꯦ ꯍꯥꯏꯕ ꯁꯤꯅꯦꯕ꯫ ꯑꯗꯨꯅ ꯑꯩꯈꯣꯏꯅ ꯆꯥꯎꯈꯠꯄ ꯑꯃꯗꯤ ꯁꯦꯟꯊꯨꯝ ꯐꯤꯕꯝ ꯐꯒꯠꯄ, ꯂꯩꯕꯥꯛꯁꯤ ꯆꯥꯎꯈꯠꯄ ꯍꯥꯏꯕꯁꯤ ꯂꯩꯔꯤꯕ ꯃꯄꯨꯡ ꯑꯣꯏꯕ ꯂꯩꯉꯥꯛꯁꯤꯒꯤ ꯗꯥꯏꯇ ꯂꯧꯔꯤꯕꯁꯤꯅ ꯃꯁꯤꯒꯤ ꯄ꯭ꯂꯥꯅꯤꯡ ꯑꯃꯗꯤ ꯂꯣꯡ ꯇꯥꯔꯝ, ꯃꯁꯤꯒꯤ ꯁꯁꯇꯦꯅꯦꯕꯜ ꯑꯣꯏꯕ ꯂꯣꯡ ꯇꯥꯔꯝ ꯄꯣꯂꯤꯁꯤꯁꯤꯡꯁꯦ ꯇꯧꯔ ꯆꯪꯁꯤꯟꯒꯗꯕꯁꯤ ꯉꯁꯤꯗꯤ ꯃꯅꯤꯄꯨꯔꯒꯤ ꯆꯥꯎꯈꯠ ꯊꯧꯔꯥꯡꯒꯤ, ꯁꯝꯅ ꯍꯥꯏꯔꯕꯗ ꯂꯝꯕꯤ ꯊꯣꯡꯒꯤ, ꯑꯅꯥ ꯂꯥꯌꯦꯡꯒꯤ, ꯃꯍꯩ ꯇꯝꯕꯒꯤ ꯍꯤꯔꯝ ꯈꯨꯗꯤꯡꯃꯛꯇ ꯑꯩꯈꯣꯏꯒꯤ ꯁꯦꯟꯇꯔꯗ ꯃꯄꯥꯟꯗ ꯇꯥꯡꯉꯒ, ꯃꯄꯥꯟꯗꯒꯤ ꯅꯤꯔꯒ, ꯑꯗꯨꯒꯨꯝꯕ ꯃꯄꯥꯟꯗꯒꯤ ꯄꯤꯔꯛꯄ ꯈꯔꯗꯨꯅ ꯑꯩꯈꯣꯏꯒꯤ ꯍꯥꯏꯔꯤꯕ ꯊꯕꯛꯁꯤꯡꯁꯦ ꯆꯂꯥꯏꯕꯅꯤꯅ ꯃꯅꯤꯡ ꯇꯧꯅ ꯇꯧꯕ ꯉꯝꯗꯕꯅꯦꯕ꯫ ꯑꯗꯨꯅ ꯑꯩꯈꯣꯏꯒꯤ ꯂꯝꯗꯝꯁꯤꯒꯤ ꯁ꯭ꯇꯦꯠꯁꯤꯒꯤ ꯆꯥꯎꯈꯠꯄ, ꯏꯀꯣꯅꯣꯃꯤꯁꯤꯗ ꯁꯁꯇꯦꯅꯦꯕꯜ ꯑꯃ ꯑꯣꯏꯕ, ꯑꯗꯨꯒ ꯂꯩꯔꯤꯕ ꯆꯥꯎꯈꯠ ꯊꯧꯔꯥꯡꯒꯤ ꯍꯤꯔꯝꯗ ꯆꯥꯎꯈꯠꯍꯟꯒꯦ ꯍꯥꯏ ꯇꯥꯔꯒꯗꯤ, ꯁ꯭ꯇꯦꯠꯁꯤꯒꯤ ꯑꯣꯏꯕ ꯃꯁꯥꯒꯤ ꯃꯔꯣꯝꯗꯣꯝꯒꯤ ꯑꯣꯏꯕ ꯏꯀꯣꯅꯣꯃꯤꯒꯤ ꯒ꯭ꯔꯣꯠ ꯂꯩꯕꯒꯤ ꯄ꯭ꯂꯥꯅꯤꯡ ꯑꯃꯈꯛ ꯆꯪꯉꯤꯑꯕ꯫ ꯀꯔꯤꯒꯤꯅꯣꯗ ꯊꯕꯛ ꯈꯨꯗꯤꯡꯃꯛꯇ ꯁꯦꯟ ꯌꯥꯎꯕꯅꯤꯅ ꯑꯩꯈꯣꯏ ꯏꯁꯥꯒꯤ ꯑꯣꯏꯕ ꯁꯦꯟꯗꯣ ꯂꯩꯔꯒꯗꯤ ꯑꯦꯅꯤꯁꯦ ꯂꯧꯎ ꯁꯤꯡꯎꯕꯗ ꯑꯣꯏꯔꯣ, ꯂꯝꯕꯤ ꯊꯣꯡꯗ ꯑꯣꯏꯔꯣ, ꯃꯍꯩ ꯃꯁꯤꯡꯗ ꯑꯣꯏꯔꯣ, ꯗꯥꯛꯇꯔꯒꯤꯗ ꯑꯣꯏꯔꯣ, ꯇꯧꯒꯗꯕ ꯊꯕꯛꯁꯤꯡꯁꯤ ꯁꯦꯟꯇꯔꯗꯒꯤ ꯄꯩꯁꯥ ꯊꯥꯗꯔꯛꯇ꯭ꯔꯒꯗꯤ ꯑꯩꯈꯣꯏ ꯀꯔꯤꯝ ꯇꯧꯕ ꯉꯝꯗꯕꯗꯧꯅ ꯉꯁꯤ ꯁꯣꯂꯣꯡ ꯍꯧꯖꯤꯛ ꯐꯥꯎꯗ ꯆꯍꯤ 44-5 ꯑꯩꯈꯣꯏꯒꯤ ꯃꯤꯌꯥꯝꯒꯤ ꯃꯤꯍꯨꯠ ꯑꯩꯈꯣꯏꯒꯤ ꯑꯦꯁꯦꯝꯕ꯭ꯂꯤ ꯂꯤꯡꯗꯅ ꯇꯧꯔꯒ ꯂꯥꯛꯏꯕꯁꯤꯗ ꯉꯁꯤ ꯐꯥꯎꯕꯗ ꯑꯩꯈꯣꯏ ꯁ꯭ꯇꯦꯠꯁꯤꯒꯤ ꯑꯣꯏꯅ ꯃꯅꯤꯡ ꯇꯧꯅ ꯇꯧꯕꯁꯤ ꯀꯔꯤ ꯇꯧꯒꯦ? ꯑꯗꯨꯅ ꯑꯩꯈꯣꯏꯒꯤ ꯂꯩꯕꯥꯛꯁꯤ ꯃꯅꯤꯡ ꯇꯧꯅ ꯑꯩꯈꯣꯏꯅ ꯑꯩꯈꯣꯏꯒꯤ ꯏꯁꯥꯒꯤ ꯑꯣꯏꯕ ꯁꯤꯟꯖꯕꯒꯤ ꯁꯦꯟꯃꯤꯠꯂꯣꯟꯒꯤ ꯂꯝꯕꯦꯜ ꯑꯃ ꯌꯥꯗ꯭ꯔꯤꯈꯩ ꯑꯩꯈꯣꯏ ꯁꯁꯇꯦꯅꯦꯕꯜ ꯑꯣꯏꯕ ꯏꯀꯣꯅꯣꯃꯤ ꯐꯔꯣꯏ, ꯆꯥꯎꯈꯠ ꯊꯧꯔꯥꯡꯒꯤ ꯂꯝꯕꯤꯗ ꯆꯤꯟꯊꯔ ꯂꯩꯅꯤ꯫ ꯑꯗꯨꯅ ꯂꯩꯔꯤꯕ ꯄꯣꯠꯁꯤ ꯃꯄꯨꯡꯗꯤ ꯃꯁꯤ ꯐꯒꯠꯂꯛꯅꯕ ꯍꯣꯠꯅꯕꯗ ꯑꯩꯈꯣꯏ ꯀꯔꯤ ꯇꯧꯕ ꯇꯥꯒꯦ ꯍꯥꯏꯔꯒꯗꯤ, ꯂꯩꯕꯥꯛꯁꯤꯒꯤ ꯂꯩꯔꯤꯕ ꯇꯣꯉꯥꯟ ꯇꯣꯉꯥꯟꯕ ꯂꯩꯕꯥꯛꯁꯤ ꯁꯦꯝꯒꯠꯅꯕꯗ ꯑꯃꯗꯤ ꯇꯣꯉꯥꯟ ꯇꯣꯉꯥꯟꯕ ꯑꯩꯈꯣꯏꯒꯤ ꯂꯣꯏꯁꯪꯁꯤꯡꯗ ꯃꯤ, ꯑꯗꯨꯒ ꯇꯣꯉꯥꯟ ꯇꯣꯉꯥꯟꯕ ꯍꯤꯔꯝꯁꯤꯡꯁꯤꯗꯒꯤ ꯏꯀꯣꯅꯣꯃꯤꯒꯤ ꯏꯟꯀꯝ ꯂꯥꯛꯅꯕꯒꯤ ꯂꯝꯕꯤ ꯑꯃꯈꯛ ꯌꯥꯠꯄ ꯃꯊꯧ ꯇꯥꯏ꯫ ꯁꯝꯅ ꯍꯥꯏꯔꯕꯗ ꯑꯩꯈꯣꯏ ꯏꯟꯗꯁꯇ꯭ꯔꯤ ꯇꯧꯕ ꯑꯃ ꯃꯊꯧ ꯇꯥꯏ꯫ ꯏꯟꯗꯁꯇ꯭ꯔꯤ ꯇꯧꯅꯕ ꯍꯣꯠꯅꯕꯗ ꯈ꯭ꯋꯥꯏ ꯃꯊꯧ ꯇꯥꯏ ꯀꯩꯅꯣ? ꯄꯣꯠꯊꯣꯛ ꯄꯨꯊꯣꯛꯄ꯫ ꯄꯣꯠꯊꯣꯛ ꯄꯨꯊꯣꯛꯅꯕꯒꯤ ꯂꯝꯕꯤ ꯁꯦꯝꯕ ꯇꯥꯏ꯫ ꯄꯣꯠꯊꯣꯛꯇꯨ ꯄꯨꯊꯣꯛꯅꯕ ꯍꯣꯠꯅꯕꯗ ꯆꯪꯉꯤꯕ ꯃꯊꯧ ꯇꯥꯕ ꯑꯃꯗꯤ ꯇꯧꯒꯗꯕ ꯊꯕꯛꯁꯤꯡꯗꯨ ꯀꯔꯤ ꯇꯧꯒꯗꯒꯦ ꯍꯥꯏꯁꯦ, ꯂꯩꯔꯤꯕ ꯂꯩꯉꯥꯛꯁꯤꯒꯤ ꯃꯈꯥꯗ ꯂꯩꯔꯤꯕ ꯃꯤꯌꯥꯝꯁꯤꯕꯨ ꯆꯥꯎꯈꯠꯅꯕꯒꯤ ꯍꯣꯠꯅꯔꯤꯕ ꯑꯗꯨꯒꯨꯝꯕ ꯇꯣꯉꯥꯟ ꯇꯣꯉꯥꯟꯕ ꯃꯥꯒꯤ ꯃꯥꯒꯤ ꯂꯩꯔꯤꯕ ꯗꯤꯄꯥꯔꯠꯃꯦꯟꯁꯤꯡꯅ ꯄꯨꯟꯁꯤꯜꯂꯒ ꯍꯥꯏꯔꯤꯕꯁꯤ ꯌꯥꯝꯅ ꯃꯌꯦꯛ ꯁꯦꯡꯅ ꯇꯧꯕꯒꯤ ꯇꯉꯥꯏꯐꯗꯕ ꯑꯃ ꯂꯩꯌꯦ꯫ ꯑꯗꯨꯅ ꯑꯍꯥꯟꯕꯗ ꯑꯩꯅ ꯊꯝꯅꯤꯡꯉꯤꯕ ꯋꯥꯐꯝꯁꯤ, ꯍꯧꯖꯤꯛ ꯂꯩꯔꯤꯕ ꯑꯩꯈꯣꯏꯒꯤ ꯁ꯭ꯇꯦꯠꯁꯤꯒꯤ ꯏꯀꯣꯅꯣꯃꯤ ꯐꯒꯠꯂꯛꯅꯕ ꯍꯣꯠꯅꯕꯗ ꯇꯣꯉꯥꯟ ꯇꯣꯉꯥꯟꯕ ꯍꯤꯔꯝ, ꯇꯣꯉꯥꯟ ꯇꯣꯉꯥꯟꯕ ꯁꯦꯛꯇꯔꯁꯤꯗ ꯑꯩꯈꯣꯏꯒꯤ ꯃꯤꯠꯌꯦꯡ ꯆꯪꯉꯀꯥꯟꯗ ꯃꯁꯤꯗꯒꯤ ꯏꯟꯀꯝ ꯂꯥꯛꯅꯕꯒꯤ ꯄꯣꯂꯤꯁꯤꯁꯦ ꯁꯤ ꯇꯧꯕꯒꯤ ꯇꯉꯥꯏ ꯐꯗꯕꯗꯨ ꯂꯩ꯫ ꯃꯁꯤ ꯇꯧꯅꯕ ꯍꯣꯠꯅꯕꯗ ꯊꯦꯡꯅꯔꯤꯕ ꯂꯨꯍꯣꯜ ꯃꯌꯥꯝꯁꯦ ꯃꯁꯤ ꯑꯩꯈꯣꯏꯅ ꯃꯨꯟꯅ ꯈꯪꯃꯤꯟꯅꯔꯀꯥꯟꯗ ꯄ꯭ꯂꯥꯅꯤꯡ ꯑꯃ ꯇꯧꯕ ꯑꯃ ꯆꯪꯉꯤ ꯍꯥꯏꯕꯁꯦ ꯑꯩ ꯑꯍꯥꯟꯕꯗ ꯁꯨꯃꯥꯏꯅ ꯊꯝꯖꯒꯦ꯫ ꯊꯥꯒꯠꯆꯔꯤ ꯑꯣꯖꯥ꯫ ꯀꯔꯝꯕ ꯂꯣꯀꯦꯜꯒꯤ ꯔꯤꯁꯣꯔꯁꯅ ꯃꯅꯤꯄꯨꯔꯗ ꯑꯩꯈꯣꯏꯒꯤ ꯏꯀꯣꯅꯣꯃꯤꯀꯦꯜꯂꯤ ꯁꯦꯜꯐ ꯔꯤꯂꯥꯌꯟꯁ ꯑꯣꯏꯒꯅꯤ ꯈꯟꯕꯤꯒꯦ? ꯑꯗꯣ ꯑꯣꯖꯥꯒꯤ ꯑꯣꯏꯕ ꯃꯣꯠ ꯊꯝꯕꯤꯌꯨ ꯑꯣꯖꯥ꯫ ꯃꯁꯤ ꯑꯍꯥꯟꯕꯗꯁꯨ ꯑꯩꯅ ꯊꯝꯖꯈ꯭ꯔꯦ꯫ ꯃꯄꯨꯡꯗꯤ ꯉꯁꯥꯏꯒꯤ ꯂꯩꯔꯤꯕ ꯃꯅꯤꯄꯨꯔꯒꯤ ꯁꯦꯜꯐ ꯔꯤꯂꯥꯌꯟꯁ ꯏꯀꯣꯅꯣꯃꯤꯁꯤ ꯐꯒꯠꯂꯛꯅꯕ ꯍꯣꯠꯅꯕꯁꯤ ꯈ꯭ꯋꯥꯏ ꯅꯝꯕꯔ 1ꯁꯤ ꯀꯅꯥꯅ ꯇꯧꯒꯗꯣꯏꯅꯣꯅ ꯉꯁꯥꯏ ꯊꯝꯖꯔꯤꯗꯨꯅꯤ꯫ ꯀꯔꯤꯅꯣꯗ ꯃꯅꯤꯄꯨꯔꯗ ꯁꯦꯜꯐ ꯔꯤꯂꯥꯌꯟꯁ ꯏꯀꯣꯅꯣꯃꯤ ꯐꯒꯠꯅꯅꯕꯒꯤꯗꯃꯛꯇ ꯑꯩꯈꯣꯏꯒꯤ ꯄ꯭ꯔꯣꯖꯦꯛ ꯃꯌꯥꯝ ꯑꯃ ꯇꯧꯈ꯭ꯔꯦꯕ꯫ ꯁꯤ ꯋꯥꯡꯕꯟꯒꯤ ꯑꯩꯈꯣꯏꯒꯤ ꯁꯨꯒꯔ ꯃꯤꯜ, ꯑꯗꯒꯤ ꯄꯦꯄꯔ ꯃꯤꯜ ꯖꯤꯔꯤꯒꯤ, ꯁ꯭ꯄꯥꯏꯅꯤꯡ ꯃꯤꯜ ꯀꯩꯅꯣꯒꯤ ꯂꯣꯏꯇꯥꯡ ꯈꯨꯅꯧꯒꯤ, ꯑꯗꯨꯒ ꯏꯔꯤꯒꯦꯁꯟꯗ ꯗꯣꯂꯥꯏꯊꯥꯕꯤꯒꯤ ꯕꯦꯔꯦꯖ, ꯈꯨꯒꯥ ꯕꯦꯔꯦꯖ, ꯑꯗꯨꯒ ꯑꯣꯏꯅꯥꯝ ꯕꯦꯔꯦꯖ, ꯁꯦꯛꯃꯥꯏ ꯕꯦꯔꯦꯖ, ꯑꯦꯕ꯭ꯔꯤ ꯀꯩꯅꯣ ꯈꯨꯗꯤꯡꯃꯛꯀꯤ ꯄ꯭ꯔꯣꯖꯦꯛ ꯄ꯭ꯂꯥꯟ ꯃꯌꯥꯝꯁꯤ ꯉꯁꯥꯏꯒꯤ ꯂꯣꯏ ꯇꯧꯈ꯭ꯔꯒ ꯉꯁꯤ ꯃꯗꯨꯒꯤ ꯑꯥꯎꯠꯀꯝꯁꯦ ꯀꯗꯥꯏꯐꯥꯎ ꯂꯩꯔꯤꯒꯦ ꯍꯥꯏꯕ, ꯁꯤꯒꯤ ꯄꯣꯠꯁꯦ ꯇꯣꯇꯦꯜ ꯐꯦꯜ ꯑꯣꯏꯔꯒ ꯀꯔꯝꯍꯥꯏꯅ ꯇꯧꯗꯅ ꯁꯦꯜꯐ ꯔꯤꯂꯥꯌꯟꯁ ꯏꯀꯣꯅꯣꯃꯤ ꯂꯥꯛꯇꯣꯏꯅꯣꯕ? ꯑꯗꯨ ꯉꯁꯥꯏ ꯑꯩꯅ ꯊꯝꯖꯈ꯭ꯔꯦ, ꯍꯥꯏꯔꯤꯕ ꯊꯕꯛ ꯈꯨꯗꯤꯡꯃꯛꯁꯤ ꯀꯅꯥꯅ ꯁꯣꯏꯍꯜꯂꯤꯕꯅꯣ, ꯀꯔꯝꯍꯥꯏꯅ ꯇꯧꯔ ꯐꯦꯜ ꯑꯣꯏꯔꯤꯕꯅꯣ? ꯁꯤꯒꯤ ꯄꯣꯠꯁꯤ ꯐꯦꯜ ꯑꯣꯏꯔꯒ ꯀꯔꯝꯍꯥꯏꯅ ꯇꯧꯗꯅ ꯂꯩꯕꯥꯛꯁꯤꯒꯤ ꯁ꯭ꯇꯦꯠꯀꯤ ꯏꯀꯣꯅꯣꯃꯤꯁꯤ ꯗꯤꯕꯂꯞ ꯂꯥꯛꯀꯗꯣꯏꯅꯣ? ꯁ꯭ꯇꯦꯠꯀꯤ ꯑꯩꯈꯣꯏꯒꯤ ꯃꯥꯒꯤ ꯔꯦꯚꯤꯅ꯭ꯌꯨ ꯏꯟꯇꯔꯦꯁꯁꯦ ꯀꯔꯝꯍꯥꯏꯅ ꯂꯥꯛꯀꯗꯣꯏꯅꯣ? ꯁꯤꯒꯤ ꯄꯣꯠ ꯃꯌꯥꯝꯁꯦ ꯂꯥꯛꯑꯀꯥꯟꯗꯅꯦꯕ ꯑꯩꯈꯣꯏ ꯆꯥꯎꯈꯠꯀꯗꯣꯏꯁꯦ꯫ ꯃꯅꯤꯄꯨꯔꯗ ꯌꯥꯝ ꯂꯥꯛꯈ꯭ꯔꯦ꯫ ꯀꯔꯝꯕ ꯁꯦꯛꯇꯔꯗ ꯇꯧꯔꯒ ꯆꯥꯎꯈꯠꯀꯗꯒꯦ ꯍꯥꯏꯕ ꯋꯥꯐꯝꯗꯨ ꯑꯩꯈꯣꯏꯒꯤ ꯖꯄꯥꯟꯅ ꯏꯟ ꯇꯥꯔꯝꯁ ꯑꯣꯐ ꯀ꯭ꯔꯣꯔ ꯊꯥꯗꯔꯒ ꯁꯤꯜꯛꯀꯤ ꯃꯇꯥꯡꯗ ꯃꯥꯜꯕꯔꯤ ꯃꯌꯥꯝ ꯑꯃ ꯊꯥꯔꯒ ꯑꯩꯈꯣꯏ ꯇꯧꯈꯤꯕꯗꯨ ꯀꯗꯥꯏꯐꯥꯎ ꯁꯛꯁꯦꯁ ꯑꯣꯏꯔꯒꯦ ꯍꯥꯏꯕ? ꯑꯗꯒꯤ ꯇꯣꯉꯥꯟ ꯇꯣꯉꯥꯟꯕ ꯄ꯭ꯔꯣꯖꯦꯛ ꯃꯌꯥꯝ ꯑꯃꯁꯤ ꯑꯩꯈꯣꯏꯒꯤ ꯂꯦꯃꯣꯟ ꯊꯥꯕꯒꯤ ꯑꯣꯏꯔꯣ, ꯖꯤꯟꯖꯔꯒꯤ ꯈꯪꯗꯦ, ꯉꯁꯥꯏ ꯍꯥꯏꯕꯤꯔꯤꯕ ꯃꯣꯃꯥꯒꯤ ꯑꯣꯏꯔꯣ, ꯃꯅꯤꯄꯨꯔꯗ ꯂꯩꯔꯤꯕ ꯑꯩꯈꯣꯏꯒꯤ ꯗꯤꯕꯂꯞꯃꯦꯟ ꯄꯥꯏꯈꯠꯅꯕ ꯍꯥꯏꯅ ꯊꯥꯗꯔꯛꯏꯕ ꯌꯥꯝꯂꯕ ꯁꯦꯟꯐꯝꯁꯤꯒꯤ ꯄ꯭ꯔꯣꯖꯦꯛ ꯄ꯭ꯔꯣꯒ꯭ꯔꯥꯝ ꯃꯌꯥꯝꯁꯤꯡꯁꯤ ꯂꯣꯏꯅ ꯐꯦꯜ ꯑꯣꯏꯔꯤꯁꯦ ꯀꯔꯤ ꯃꯔꯝꯒꯤꯅꯣ? ꯑꯗꯨꯒ ꯉꯁꯥꯏ ꯁꯤꯖꯤꯟꯅꯕ ꯉꯝꯗꯅꯒ ꯍꯟꯒꯦ ꯍꯥꯏꯕ ꯄꯣꯠꯁꯤꯕꯨ ꯃꯁꯤ ꯌꯥꯐꯝ ꯊꯣꯛꯄ꯭ꯔꯥ? ꯑꯗꯨꯅ ꯑꯩ ꯂꯧꯃꯤ ꯂꯨꯞꯀꯤ ꯃꯇꯝ ꯁꯥꯡꯅ ꯆꯍꯤ 25 ꯍꯦꯟꯅ ꯃꯤꯌꯥꯝꯁꯤꯒ ꯁꯥꯒꯣꯟꯅꯔꯒ ꯄꯨꯝꯅꯃꯛꯁꯤ ꯅꯩꯅꯔꯒ ꯎꯔꯀꯥꯟꯗ ꯐꯤꯕꯝꯁꯤ ꯐꯅ ꯇꯧꯔꯒꯁꯨ ꯁ꯭ꯇꯦꯠꯀꯤ ꯏꯀꯣꯅꯣꯃꯤ ꯐꯤꯕꯝ ꯐꯒꯠꯂꯣꯏ, ꯂꯩꯕꯥꯛꯀꯤ ꯆꯥꯎꯈꯠꯄꯒꯤ ꯊꯥꯛꯁꯤ ꯅꯣꯡꯃ ꯅꯣꯡꯃꯒꯤ ꯂꯩꯈꯥ ꯇꯥꯔꯛꯀꯅꯤ ꯍꯥꯏꯕ ꯋꯥꯈꯜꯁꯤ ꯁꯥꯡꯅ ꯊꯦꯡꯅꯔꯛꯄ ꯄꯣꯠꯁꯤꯗ ꯐꯥꯎꯔꯀꯥꯟꯗ ꯉꯁꯤꯗꯤ ꯆꯤꯟꯖꯥꯛꯇ ꯃꯤꯄꯥꯟ ꯇꯥꯡꯗꯕ ꯂꯧꯃꯤꯅ ꯄꯨꯊꯣꯛꯄ ꯁꯨꯞꯅꯒꯤ ꯆꯥꯎꯈꯠ ꯊꯧꯔꯥꯡꯒꯤ ꯂꯩꯕꯥꯛꯀꯤ ꯑꯣꯏꯕꯁꯦ ꯊꯥꯗꯣꯛꯈ꯭ꯔꯀꯥꯟꯗ, ꯅꯥꯊꯩꯔ ꯊꯝꯕ ꯀꯥꯟꯗ, ꯂꯧꯃꯤꯁꯤꯡꯅ ꯑꯩꯈꯣꯏ ꯍꯤꯡꯗꯕ ꯌꯥꯗꯕꯅꯤ, ꯃꯤꯌꯥꯝꯁꯦ ꯍꯤꯡꯗꯕ ꯌꯥꯗꯕꯅꯤꯅ ꯑꯩꯈꯣꯏ ꯁꯨ ꯅꯣꯝꯃꯒ ꯏꯁꯥꯅ ꯄꯣꯠꯊꯣꯛ ꯄꯨꯊꯣꯛꯑꯒ ꯍꯤꯡꯅꯕꯒꯤ ꯄꯥꯝꯕꯩꯁꯦ ꯁꯤ ꯅꯠꯇ꯭ꯔꯒꯗꯤ ꯌꯥꯔꯣꯏꯅ ꯉꯁꯤꯃꯛ ꯏꯁꯥꯃꯛ ꯌꯥꯎꯅ ꯉꯁꯤ ꯉꯥꯏꯔꯥꯡꯕꯝ ꯏꯝꯐꯥꯜ ꯋꯦꯁꯀꯤ ꯃꯐꯝꯗ ꯂꯩꯔꯤꯕ ꯑꯦꯒꯤ ꯃꯣꯗꯦꯜ ꯐꯥꯔꯝ ꯀꯥꯏꯅ ꯇꯧꯔꯒ ꯂꯧꯃꯤ ꯃꯌꯥꯝ ꯇꯥꯁꯜꯂꯒ ꯊꯥꯔꯤꯕ ꯍꯪꯒꯥꯝ ꯃꯌꯥꯝ, ꯑꯂꯨ ꯃꯌꯥꯝ, ꯑꯗꯨꯒ ꯃꯍꯩ ꯄꯣꯠꯊꯣꯛ ꯃꯌꯥꯝ, ꯆꯅꯝ ꯃꯌꯥꯝ ꯊꯥꯔꯤ ꯃꯌꯥꯝꯁꯤ, ꯃꯁꯤꯔꯣꯝꯗ ꯑꯣꯏꯅ ꯑꯩ ꯃꯤꯠꯌꯦꯡꯁꯤ ꯊꯝꯃ ꯆꯪꯁꯤꯟꯖꯩꯕ꯫ ꯀꯔꯤꯅꯣꯗ, ꯍꯥꯏꯔꯤꯕ ꯈꯨꯗꯤꯡ, ꯉꯁꯥꯏ ꯅꯩꯅꯈꯤꯕ ꯈꯨꯗꯤꯡꯃꯛꯁꯤ ꯇꯣꯇꯦꯂꯤ ꯂꯣꯏ ꯐꯦꯜ ꯑꯣꯏꯌꯦꯕ꯫ ꯂꯩꯕꯥꯛꯁꯤꯕꯨ ꯅꯨꯡꯁꯤꯕ, ꯂꯩꯕꯥꯛ ꯐꯒꯠꯅꯕꯒꯤ ꯋꯥꯈꯜ ꯄꯣꯛ ꯇꯥꯔꯒꯗꯤ, ꯍꯤꯔꯝ ꯑꯃꯈꯛꯇꯗ ꯇꯧꯕ ꯇꯥꯔꯒꯁꯨ ꯑꯩꯈꯣꯏ ꯆꯥꯎꯈꯠꯄ ꯉꯝꯒꯅꯦꯕ꯫ ꯂꯣꯀꯦꯜꯒꯤ ꯀꯔꯝꯕ ꯄ꯭ꯔꯗꯛ ꯇꯧꯔꯒ ꯍꯦꯟꯅ ꯏꯀꯣꯅꯣꯃꯤ ꯐꯒꯠꯍꯟꯒꯗꯒꯦ ꯁ꯭ꯇꯦꯠꯀꯤ ꯍꯥꯏꯕ ꯃꯇꯝ, ꯁꯨꯞꯅꯒꯤ ꯖꯤꯟꯖꯔ ꯈꯛ ꯊꯥꯔꯒꯁꯨ, ꯃꯅꯤꯄꯨꯔꯁꯤꯗꯤ ꯇꯝꯄꯥꯛ ꯑꯣꯏꯒꯦꯔꯥ ꯆꯤꯡ ꯑꯣꯏꯒꯦꯔꯥ, ꯊꯥꯔꯨꯕ ꯈꯨꯗꯤꯡꯃꯛꯇ ꯃꯍꯥꯎꯁꯨ ꯂꯩ, ꯄꯣꯠꯊꯣꯛꯁꯨ ꯐꯖꯅ ꯄꯨꯊꯣꯛꯏ꯫ ꯁꯤ ꯉꯁꯥꯏꯒꯤ ꯆꯥꯛꯍꯥꯎꯒꯤ ꯍꯥꯏꯔꯒꯁꯨ, ꯆꯥꯛꯍꯥꯎꯁꯤ ꯑꯩꯈꯣꯏ ꯃꯅꯤꯄꯨꯔ ꯈꯛꯇ ꯅꯠꯇꯦꯕ ꯊꯥꯔꯤꯁꯤ꯫ ꯑꯇꯣꯞꯄ ꯁ꯭ꯇꯦꯠꯇ, ꯀꯦꯔꯦꯂꯥꯗ ꯊꯥꯔꯤ, ꯑꯟꯙ꯭ꯔꯗ ꯊꯥꯔꯤ, ꯁꯤ ꯑꯁꯥꯝꯗ ꯊꯥꯔꯤ, ꯁꯤꯒꯤ ꯀꯩꯅꯣ ꯃꯌꯥꯝꯁꯨ ꯐꯥꯎ ꯊꯥꯔꯤ꯫ ꯑꯗꯨꯕꯨ ꯑꯁꯣꯝꯗ ꯊꯥꯔꯒ ꯁꯣꯝꯗꯩ ꯄꯨꯔꯒ ꯑꯁꯣꯝꯗ ꯍꯦꯛꯇ ꯁꯤꯖꯤꯟꯅꯈꯤꯕ ꯅꯠꯇꯦꯕ꯫ ꯑꯗꯨ ꯇꯣꯉꯥꯟ ꯇꯣꯉꯥꯟꯕ ꯑꯩꯈꯣꯏ ꯃꯅꯤꯄꯨꯔꯒꯤ ꯇꯦꯁ ꯑꯃꯗꯤ ꯌꯥꯎꯕꯅꯤꯅ GIꯁꯨ ꯐꯪꯉꯤ꯫ ꯇꯦꯁ ꯑꯃ ꯌꯥꯎꯕꯅꯤ, ꯃꯄꯥꯟꯒꯤꯁꯤꯡꯁꯤꯅ ꯑꯩꯈꯣꯏ ꯃꯅꯤꯄꯨꯔ ꯆꯥꯛꯍꯥꯎꯁꯦ ꯑꯗꯨꯝ ꯗꯤꯃꯥꯟ ꯂꯩꯌꯦꯕ꯫ ꯉꯁꯥꯏꯒꯤ ꯊꯝꯃꯤꯕ ꯄꯣꯠꯁꯦ, ꯂꯧꯃꯤꯗ ꯊꯦꯡꯅꯔꯤꯕ ꯑꯋꯥꯕꯁꯤ ꯌꯦꯡꯕꯤꯌꯣ꯫ ꯉꯁꯥꯏ ꯁꯥꯟꯇꯅꯁꯨ ꯊꯝꯕꯤꯔꯤ ꯆꯥꯛꯍꯥꯎꯒꯤ ꯃꯇꯥꯡꯗꯣ꯫ ꯑꯗꯨ ꯐꯔꯦꯕ, ꯂꯧꯃꯤꯗꯨ ꯄꯨꯊꯣꯛꯆꯕꯅꯦꯕ꯫ ꯁꯤꯒꯤ ꯄꯣꯠꯊꯣꯛꯁꯦ ꯄꯨꯊꯣꯛꯑꯒ ꯃꯥꯒꯤ ꯏꯃꯨꯡ ꯃꯅꯨꯡ ꯄꯨꯅꯔꯤꯅꯦꯕ꯫ ꯂꯩꯕꯥꯛꯁꯤꯅ ꯆꯥꯛꯍꯥꯎ ꯊꯥꯅꯕ ꯃꯣꯃꯥꯒꯤ ꯄ꯭ꯔꯣꯖꯦꯛꯇ ꯍꯥꯏꯔꯤꯕ ꯆꯥꯛꯍꯥꯎꯒꯤ ꯄ꯭ꯔꯣꯖꯦꯛꯁꯦ ꯄꯥꯏꯕ ꯇꯥꯔꯒꯗꯤ, ꯍꯥꯏꯔꯤꯕ ꯆꯥꯛꯍꯥꯎꯁꯤ ꯀꯔꯝꯍꯥꯏꯅ ꯇꯧꯗꯅ ꯂꯝꯗꯝꯁꯤꯗ ꯑꯩꯈꯣꯏꯒꯤ ꯆꯦꯡ ꯑꯣꯏꯅ ꯇꯛꯊꯣꯛꯑꯒ ꯊꯥꯅꯕꯒꯤ ꯃꯤꯟ ꯀꯃꯥꯏꯅ ꯈꯤꯟꯁꯤꯒꯦ? ꯂꯧꯃꯤꯗꯤ ꯍꯧꯖꯤꯛ ꯍꯧꯖꯤꯛ ꯑꯩꯈꯣꯏꯒꯤ ꯄꯨꯊꯣꯛꯏ ꯄꯣꯠꯇꯨ ꯌꯣꯜꯂꯒ ꯃꯥꯒꯤ ꯑꯋꯥ ꯑꯅꯥ ꯀꯣꯛꯅꯕꯅꯤ꯫ ꯑꯗꯨꯗꯤ ꯃꯗꯨꯒꯤ ꯔꯤꯚꯣꯜꯚꯤꯡ ꯐꯟ ꯑꯃ ꯂꯧꯔꯒ ꯁꯔꯀꯥꯔꯅ ꯂꯧꯁꯤꯜꯂꯒ ꯃꯗꯨꯒꯤ ꯃꯤꯟꯗꯨꯗ ꯆꯂꯥꯏꯔꯒ ꯇꯞꯅ ꯇꯞꯅ ꯃꯄꯥꯟꯗ ꯊꯥꯕꯒꯤ ꯄꯣꯂꯤꯁꯤ ꯇꯧꯔꯝ ꯇꯥꯔꯒꯗꯤ ꯉꯁꯤ ꯂꯧꯃꯤꯅ ꯀꯣꯛꯇ ꯈꯨꯠ ꯍꯥꯞꯄꯤꯁꯦ ꯍꯥꯞꯄꯣꯏꯕ꯫ ꯄꯨꯝꯅꯃꯛꯁꯤꯒꯤ ꯄꯣꯂꯤꯁꯤꯁꯤ ꯀꯅꯥꯅ ꯇꯧꯒꯗꯒꯦ? ꯁꯤꯒꯨꯝꯕ ꯑꯩꯈꯣꯏꯒꯤ ꯍꯤꯔꯝ ꯈꯨꯗꯤꯡꯃꯛꯇ ꯉꯁꯥꯏ ꯅꯣꯡꯃꯒꯤ ꯄ꯭ꯔꯣꯖꯦꯛ ꯑꯣꯏꯔꯒꯁꯨ, ꯑꯩꯈꯣꯏ APC ꯃꯌꯥꯝ ꯑꯃ, ꯀꯝꯄꯅꯤ ꯃꯌꯥꯝ ꯇꯧꯔꯒꯁꯨ, ꯃꯗꯨꯒꯤ ꯁꯁꯇꯦꯅꯦꯕꯜ ꯑꯣꯏꯕ, ꯃꯗꯨꯒꯤ ꯃꯣꯅꯤꯇꯔꯤꯡ ꯇꯧꯕ ꯌꯥꯕ, ꯁꯣꯏꯔꯒꯅ ꯃꯗꯨꯒꯤ ꯒꯥꯏꯗ ꯇꯧꯒꯗꯕ, ꯄꯥꯅꯤꯁꯃꯦꯟ ꯑꯃ ꯇꯧꯒꯗꯕ ꯄꯣꯠꯇꯨ ꯀꯅꯥꯅ ꯇꯧꯒꯗꯣꯏ? ꯂꯧꯃꯤ ꯑꯩꯈꯣꯏ ꯇꯧꯒꯗꯕ꯭ꯔꯥ? ꯑꯗꯨꯅ ꯇꯣꯇꯦꯜꯂꯤ ꯑꯩꯈꯣꯏꯒꯤ ꯂꯩꯉꯥꯛꯁꯤꯒꯤ ꯒꯕꯔꯟ ꯇꯧꯔꯤꯕ ꯃꯤꯌꯥꯝꯁꯤꯒꯤ ꯑꯩꯈꯣꯏꯒꯤ ꯗꯥꯏꯇ ꯂꯧꯔꯀꯥꯟꯗ ꯑꯩꯈꯣꯏꯒꯤ ꯂꯩꯉꯥꯛ ꯃꯥꯏꯌꯣꯟ ꯇꯧꯗꯨꯅ ꯂꯩꯉꯥꯛꯀꯤ ꯆꯥꯎꯈꯠ ꯊꯧꯔꯥꯡꯒꯤ ꯍꯤꯔꯝ ꯈꯨꯗꯤꯡꯃꯛꯇ ꯇꯧꯒꯗꯕ ꯑꯩꯈꯣꯏꯒꯤ ꯑꯦꯗꯃꯤꯅꯤꯁꯇ꯭ꯔꯦꯁꯟꯁꯦ ꯇꯣꯇꯦꯜ ꯐꯦꯜ ꯑꯣꯏꯕꯅꯦꯕ꯫ ꯉꯁꯤꯗꯤ ꯃꯤꯌꯥꯝꯅ ꯁꯣꯝꯗ ꯑꯣꯏꯅ ꯆꯠꯇ꯭ꯔꯦꯕ꯫ ꯑꯩꯈꯣꯏꯅ ꯉꯁꯤ ꯁꯤ ꯌꯧꯅ ꯁꯣꯠꯊꯔꯤꯕ, ꯁꯤ ꯌꯧꯅ ꯋꯥꯔꯤꯁꯦ ꯀꯔꯤꯗꯒꯤ ꯋꯥꯕꯅꯣ, ꯀꯔꯝꯍꯥꯏꯅ ꯇꯧ ꯐꯒꯠꯀꯗꯒꯦ ꯍꯥꯏꯕꯁꯤ ꯂꯨꯆꯤꯡꯕꯁꯤꯡ ꯑꯃꯗꯤ ꯕ꯭ꯌꯨꯔꯣꯀ꯭ꯔꯦꯠꯁꯤꯡꯁꯦ ꯈꯟꯅꯕꯒꯤ ꯃꯍꯨꯠꯇ ꯂꯥꯛꯏꯕ ꯁꯦꯟꯁꯤꯡꯗꯨ ꯀꯔꯝꯍꯥꯏꯅ ꯑꯩꯈꯣꯏꯒꯤ ꯂꯣꯏꯁꯤꯟꯁꯤꯒꯦ, ꯀꯔꯝꯍꯥꯏꯅ ꯑꯩꯈꯣꯏ ꯂꯧꯍꯧꯅ ꯍꯣꯠꯅꯁꯤꯒꯦ ꯍꯥꯏꯕ ꯄꯣꯠꯂꯣꯝꯗ ꯆꯠꯈ꯭ꯔꯀꯥꯟꯗ ꯉꯁꯤꯗꯤ ꯁꯨꯔꯤ ꯅꯣꯝꯃꯤꯕ ꯂꯧꯃꯤ ꯁꯤꯟꯃꯤ ꯂꯥꯏꯔꯕꯁꯤꯡꯗꯤ ꯎꯄꯥꯏ ꯂꯩꯇꯗꯅ ꯉꯁꯥꯏꯒꯤ ꯃꯔꯨ ꯃꯔꯥꯡ ꯈꯔ ꯐꯪꯅꯕꯒꯤꯗꯃꯛꯇ ꯗꯤꯄꯥꯔꯠꯃꯦꯟꯗ ꯆꯠꯐꯝ ꯊꯣꯛꯄ꯭ꯔꯣ? ꯑꯩꯈꯣꯏ ꯏꯀꯥꯏꯌꯦꯕ, ꯑꯦꯁ ꯂꯧꯃꯤꯒꯤ ꯂꯤꯗꯔ ꯑꯃ ꯑꯣꯏꯅ ꯑꯩꯈꯣꯏ ꯆꯠꯐꯝ ꯊꯣꯛꯇꯦ꯫ ꯉꯁꯤ ꯌꯦꯡꯕꯤꯌꯣꯕ, ꯂꯩꯔꯤꯕ ꯐꯤꯕꯝꯁꯤ ꯀꯃꯥꯏꯅ ꯆꯥꯎꯈꯠꯀꯗꯣꯏꯅꯣꯕ? ꯑꯦꯒ꯭ꯔꯤꯀꯜꯆꯔ ꯗꯤꯄꯥꯔꯠꯃꯦꯟꯅ ꯆꯍꯤ ꯀꯌꯥ ꯁꯨꯔꯛꯀꯦꯕ? ꯂꯧꯃꯤ ꯆꯥꯎꯈꯠꯅꯕ, ꯁ꯭ꯇꯦꯠꯀꯤ ꯏꯀꯣꯅꯣꯃꯤ ꯐꯒꯠꯅꯕ ꯍꯣꯠꯅꯕꯗ ꯍꯪꯒꯥꯝ ꯃꯔꯨ ꯈꯔꯒ, ꯑꯩꯈꯣꯏꯒꯤ ꯃꯪꯒꯟ ꯈꯔꯒ, ꯃꯨꯛꯁꯣꯔꯤ ꯃꯌꯥꯝ ꯊꯥꯅꯗꯕ, ꯐꯖꯅ ꯊꯥꯅꯕꯒꯤ ꯄ꯭ꯂꯥꯟꯁꯨ ꯇꯧꯗꯕ, ꯈꯔꯁꯦ ꯁꯨꯝ ꯄꯤꯔꯒ ꯀꯃꯥꯏꯅ ꯆꯥꯎꯈꯠꯀꯗꯣꯏꯅꯣꯕ? ꯍꯣꯔꯇꯤꯀꯜꯆꯔꯁꯦ ꯅꯝꯕꯔ 1, ꯑꯩꯈꯣꯏꯒꯤ 90% ꯍꯤꯜ ꯑꯦꯔꯤꯌꯥꯅꯤ ꯑꯩꯈꯣꯏꯒꯤ ꯃꯅꯤꯄꯨꯔꯁꯤꯗꯤ꯫ ꯍꯣꯔꯇꯤꯀꯜꯆꯔꯒꯤ ꯀꯔꯝꯕ ꯖꯒꯥꯗ ꯑꯦꯚꯥꯏꯂꯦꯕꯜ ꯑꯣꯏꯅ ꯄ꯭ꯔꯗꯛ ꯄꯨꯔꯒꯦ, ꯑꯦꯛꯁꯦꯞ ꯑꯩꯈꯣꯏ ꯂꯦꯃꯟ, ꯀꯆꯥꯏ ꯂꯦꯃꯣꯟꯒꯨꯝꯕ ꯈꯔ, ꯑꯗꯨꯁꯨ ꯍꯧꯖꯤꯛ ꯁꯁꯇꯦꯅꯦꯕꯜ ꯀꯩꯅꯣ ꯑꯣꯏꯗ꯭ꯔꯤ꯫ ꯀꯌꯥꯝ ꯏꯟꯀꯝ ꯂꯥꯛꯑꯒꯦꯕ ꯁ꯭ꯇꯦꯠꯇ? ꯀꯔꯝꯕ ꯖꯒꯥꯗ ꯍꯣꯔꯇꯤꯀꯜꯆꯔꯒꯤ ꯄ꯭ꯂꯥꯟꯅ ꯏꯟꯀꯝ ꯂꯥꯛꯄ ꯌꯥꯕ ꯄꯣꯠꯊꯣꯛ ꯄꯨꯊꯣꯛꯑꯒ ꯀꯔꯝꯕ ꯖꯒꯥꯗ ꯏꯟꯗꯁꯇ꯭ꯔꯤ ꯇꯧꯗꯨꯅ ꯀꯔꯝꯕ ꯖꯒꯥꯗ ꯃꯤꯌꯥꯝ ꯑꯃ ꯃꯗꯨꯒꯤ ꯁꯦꯟꯃꯤꯠꯂꯣꯟ ꯐꯒꯠꯅꯕꯒꯤ ꯑꯩꯈꯣꯏꯒꯤ ꯊꯕꯛ ꯐꯪꯗꯕ ꯅꯍꯥꯔꯣꯜ ꯃꯌꯥꯝ ꯀꯔꯝꯕ ꯖꯒꯥ ꯊꯕꯛ ꯄꯤꯔꯤꯒꯦꯕ? ꯑꯗꯨꯅ ꯁꯤꯒꯨꯝꯕ ꯐꯦꯛꯇꯔ ꯃꯌꯥꯝꯁꯤꯡꯁꯦ ꯂꯣꯏꯅ ꯑꯩꯈꯣꯏ ꯃꯤꯌꯥꯝꯁꯤꯅ ꯉꯁꯤꯗꯤ ꯚꯥꯞ ꯇꯥꯕ ꯈꯪꯃꯤꯟꯅꯕ ꯑꯃ ꯆꯪꯉꯤ꯫ ꯑꯦꯒ꯭ꯔꯤꯀꯜꯆꯔ, ꯍꯣꯔꯇꯤꯀꯜꯆꯔ ꯀꯩꯀꯩ ꯅꯠꯇꯦꯕ꯫ ꯍꯧꯖꯤꯛ ꯌꯦꯡꯕꯤꯌꯣꯕ, PWDꯒꯤ ꯂꯝꯕꯤ ꯈꯨꯠꯁꯦꯝꯁꯦ꯫ ꯂꯝꯕꯤ ꯑꯃ ꯑꯩ ꯍꯦꯛꯇ ꯍꯥꯏꯖꯒꯦꯕ, ꯆꯨꯝꯃꯤ ꯂꯥꯜꯂꯦ ꯍꯦꯛꯇ ꯍꯥꯏꯕꯤꯌꯣꯕ꯫ ꯁꯒꯣꯜꯕꯟꯒꯤ ꯕꯤꯖꯣꯏ ꯒꯣꯕꯤꯟꯗꯒꯤ ꯑꯩꯈꯣꯏꯒꯤ ꯃꯃꯥꯡ ꯆꯠꯂꯤꯕ ꯂꯩꯔꯛꯁꯤꯕꯨ ꯆꯍꯤ 5ꯗ ꯀꯣꯏꯂꯥꯁ ꯀꯌꯥꯔꯛ ꯊꯥꯒꯦ ꯌꯦꯡꯕꯤꯌꯣꯕ, ꯍꯦꯛꯇ ꯌꯦꯡꯕꯤꯌꯨ꯫ ꯑꯗꯨꯒ ꯑꯦꯛꯖꯥꯝꯄꯜ ꯑꯃ ꯊꯥꯒꯦ, ꯊꯥ 6 ꯆꯠꯇꯕ ꯀꯣꯏꯂꯥꯁ ꯊꯥꯕ ꯂꯝꯕꯤ ꯑꯩ ꯍꯥꯏꯒꯦꯕ꯫ ꯃꯁꯤ ꯍꯥꯏꯔꯒ ꯉꯁꯥꯏꯒꯤ ꯀꯅꯥꯅ ꯃꯗꯨꯕꯨ ꯀꯩꯅꯣ ꯇꯧꯗꯣꯏꯅꯣ? ꯑꯗꯨꯒ ꯁꯤꯒꯨꯝꯕ ꯑꯩꯈꯣꯏꯒꯤ ꯑꯁꯥꯟꯕ ꯃꯤꯠꯌꯦꯡ ꯌꯦꯡꯕ ꯉꯝꯗꯕ, ꯉꯁꯤꯒꯤ ꯂꯩꯔꯤꯕ ꯕ꯭ꯌꯨꯔꯣꯀ꯭ꯔꯦꯠꯁꯤꯡ, ꯂꯩꯔꯤꯕ ꯑꯦꯗꯃꯤꯅꯤꯁꯇ꯭ꯔꯦꯇꯤꯞ ꯂꯤꯗꯔꯁꯤꯡꯁꯤꯅ ꯇꯧꯔꯤꯕꯁꯤꯡꯁꯤꯗ ꯂꯥꯏꯔꯕ, ꯂꯥꯏꯔꯤꯛ ꯂꯥꯏꯁꯨ ꯍꯩꯇꯕ, ꯁꯨꯔꯤ ꯅꯣꯝꯃꯤ ꯂꯧꯃꯤ ꯑꯩꯈꯣꯏꯅ ꯀꯔꯤ ꯄꯥꯡꯕ ꯉꯝꯗꯣꯏꯅꯣ? ꯑꯗꯨꯅ ꯃꯅꯤꯄꯨꯔꯗꯤ ꯑꯦꯒ꯭ꯔꯤꯀꯜꯆꯔꯗ ꯕꯦꯁ ꯇꯧꯕꯅꯤ꯫ ꯂꯩꯕꯥꯛꯁꯤꯒꯤ ꯏꯀꯣꯅꯣꯃꯤ, ꯅꯣꯡꯃꯗ ꯆꯪꯗ ꯌꯥꯗꯕ ꯆꯤꯟꯖꯥꯛ, ꯍꯤꯡꯅꯕꯒꯤ ꯄꯨꯟꯁꯤꯒꯤ, ꯄꯨꯟꯁꯤꯔꯣꯝꯒꯤ ꯃꯆꯥꯛꯁꯤ꯫ ꯑꯗꯨꯕꯨ ꯑꯦꯒ꯭ꯔꯤꯀꯜꯆꯔ ꯁꯦꯛꯇꯔꯁꯤꯗ ꯀꯔꯥꯏ ꯌꯧꯅ ꯑꯩꯈꯣꯏ ꯃꯤꯠꯌꯦꯡ ꯆꯪꯉꯤꯒꯦ, ꯀꯔꯥꯏ ꯌꯧꯅ ꯐꯟ ꯊꯥꯗꯔꯤꯒꯦ, ꯂꯧꯃꯤꯒꯤꯗꯃꯛꯇ ꯑꯈꯟꯅꯕ ꯀꯔꯤ ꯄꯦꯀꯦꯖ ꯇꯧꯕꯤꯔꯤꯒꯦ? ꯌꯦꯡꯕꯤꯌꯣꯕ꯫ ꯍꯧꯖꯤꯛ ꯑꯩꯈꯣꯏꯅ ꯄꯥꯈꯠ ꯑꯦꯒ꯭ꯔꯤ ꯃꯣꯗꯦꯜ ꯐꯥꯔꯝ ꯀꯥꯏꯁꯦ ꯑꯍꯤꯡ ꯅꯣꯡꯁꯣꯏꯕ ꯂꯩꯔꯒ ꯏꯁꯤꯡꯁꯤ ꯂꯧꯔꯒ ꯑꯩꯈꯣꯏ ꯉꯁꯥꯏ ꯃꯌꯥꯝꯁꯤ ꯊꯨꯡꯅ ꯍꯣꯠꯅꯕꯗ ꯑꯍꯤꯡ ꯅꯣꯡꯁꯣꯏ ꯇꯨꯝꯅ ꯄꯣꯠꯇꯦ ꯂꯩꯔꯤꯁꯦ꯫ ꯖꯒꯥꯗꯨꯗ ꯐꯥꯔꯝ ꯄꯣꯟ ꯈꯔ ꯇꯧꯕꯤꯔꯣ, ꯗꯤꯞ ꯋꯦꯜ ꯈꯔ ꯍꯨꯠꯄꯤꯔꯣ, ꯏꯔꯤꯒꯦꯁꯟꯒꯤ ꯂꯥꯛꯏꯕꯗꯨ ꯋꯥꯇꯔ ꯀꯟꯖꯥꯔꯕꯦꯁꯟꯒꯤ ꯀꯩꯅꯣ ꯈꯔ ꯁꯦꯝꯃꯒ, ꯄꯣꯂꯤꯁꯤ ꯁꯦꯝꯃꯒ, ꯑꯩꯈꯣꯏꯒꯤ ꯄꯣꯟꯒꯨꯝꯕ ꯑꯆꯧꯕ ꯀꯩꯅꯣꯒꯨꯝꯕ ꯇꯧ ꯇꯥꯔꯒꯗꯤ, ꯃꯗꯨꯗ ꯁꯨꯅꯤꯡꯉꯤꯕ ꯅꯣꯝꯅꯤꯡꯉꯤꯕ ꯂꯧꯃꯤꯁꯤꯡꯗꯨꯕꯨ ꯀꯃꯥꯏ ꯀꯥꯟꯅꯔꯣꯏꯗꯧꯔꯤꯅꯣ? ꯑꯗꯨꯅ ꯂꯧꯃꯤꯁꯤꯡꯅ ꯉꯁꯥꯏ ꯁꯥꯟꯇꯅ ꯉꯁꯥꯏꯒꯤ ꯋꯥꯛ ꯀꯜꯆꯔꯁꯨ ꯑꯃ ꯃꯊꯧ ꯇꯥꯏ ꯍꯥꯏꯁꯦ꯫ ꯁꯨꯔꯨꯔꯒ ꯀꯥꯟꯅꯗ꯭ꯔꯒꯗꯤ ꯀꯅꯥꯅ ꯁꯨꯅꯤꯡꯗꯣꯏꯅꯣꯕ? ꯑꯗꯨꯗꯤ ꯋꯥꯛ ꯀꯜꯆꯔꯗꯨ ꯃꯁꯥ ꯊꯥꯗꯣꯛ ꯇꯥꯕꯅꯤ꯫ ꯃꯅꯤꯄꯨꯔꯗ ꯈ꯭ꯋꯥꯏꯗꯒꯤ ꯐꯦꯛꯇꯔ ꯑꯣꯏꯔꯤꯁꯦ ꯁꯤꯅꯦꯕ꯫ ꯂꯧꯃꯤꯅ ꯁꯨꯈꯩ ꯁꯨꯔꯒ, ꯅꯣꯝꯈꯩ ꯅꯣꯝꯃꯒ, ꯀꯣꯟꯖꯦꯡ ꯀꯣꯛꯐꯥꯏꯅ ꯃꯅꯪꯕꯗ ꯅꯝꯕꯣ ꯊꯨꯏꯌꯦꯅ ꯑꯗꯨꯒꯤ ꯊꯧꯁꯤꯟ ꯊꯧꯔꯥꯡꯗꯣ ꯑꯗꯨ ꯂꯩꯕꯅ ꯂꯧꯃꯤꯁꯤꯡ ꯂꯧ ꯎꯕꯒꯤ ꯊꯕꯛꯁꯦ ꯊꯥꯗꯣꯔꯛꯄꯅꯦꯕ꯫ ꯁꯤ ꯀꯔꯤꯒꯤ ꯊꯥꯗꯣꯔꯛꯏꯅꯣ ꯍꯥꯏꯕꯁꯤ, ꯃꯁꯤ ꯀꯔꯝꯍꯥꯏꯅ ꯇꯧꯗꯅ ꯂꯧꯃꯤ ꯆꯥꯎꯈꯠꯍꯜꯂꯣꯏꯗꯣꯏꯅꯣ? ꯃꯅꯤꯄꯨꯔꯗ ꯂꯩꯔꯤꯕ ꯑꯩꯈꯣꯏꯒꯤ ꯁꯥꯏꯟꯇꯤꯁ ꯑꯦꯛꯁꯄꯥꯔꯠ ꯃꯌꯥꯝ, ICRCU ꯂꯩꯔꯤ, ꯇꯣꯉꯥꯟ ꯇꯣꯉꯥꯟꯕ ꯀꯩꯅꯣ ꯃꯌꯥꯝꯁꯤꯡꯁꯦ ꯂꯩꯔꯤꯁꯤꯡꯁꯦ ꯆꯞ ꯆꯥꯕ ꯃꯁꯤꯒꯤ ꯃꯤꯠꯌꯦꯡ ꯆꯪꯉꯒꯕꯨ ꯀꯔꯤꯒꯤ, ꯑꯩ ꯋꯥꯈꯜꯗꯗꯤ ꯀꯔꯤꯒꯤ ꯂꯧꯃꯤ ꯆꯥꯎꯈꯠꯂꯣꯏꯗꯣꯏꯅꯣ? ꯇꯧꯕꯇꯕꯨ ꯂꯧꯃꯤꯅ ꯋꯥꯛ ꯀꯜꯆꯔ ꯊꯥꯗꯣꯔꯛꯄ ꯂꯩꯔꯛꯇꯕ, ꯂꯧꯃꯤꯅ ꯁꯨꯅꯤꯡ ꯅꯣꯝꯅꯤꯡꯗ꯭ꯔꯤꯁꯤꯡꯁꯤꯗꯤ ꯑꯩꯈꯣꯏ ꯊꯧꯁꯤꯜ ꯊꯧꯔꯥꯡꯁꯦ ꯆꯞ ꯆꯥꯕ ꯂꯧꯃꯤ ꯌꯥꯏꯐꯅꯕꯒꯤ ꯆꯞ ꯆꯥꯕ ꯊꯧꯁꯤꯜ ꯊꯧꯔꯥꯡ ꯌꯥꯠꯇꯕꯗꯒꯤ ꯂꯣꯡ ꯇꯥꯔꯝ ꯄꯣꯂꯤꯁꯤ ꯂꯩꯇꯕꯗꯩꯅꯦꯕ꯫ ꯑꯗꯨꯅ ꯂꯧꯃꯤ ꯂꯨꯞ ꯑꯃ ꯑꯣꯏꯅ ꯁꯥꯡꯉꯦꯅ ꯑꯩꯈꯣꯏ ꯂꯥꯎꯔꯛꯏꯁꯦ꯫ ꯑꯦꯒ꯭ꯔꯤꯀꯜꯆꯔ ꯄꯣꯂꯤꯁꯤ ꯁꯦꯝꯃꯨ, ꯏꯔꯤꯒꯦꯁꯟ ꯄꯣꯂꯤꯁꯤ ꯁꯦꯝꯃꯨ꯫ ꯏꯔꯤꯒꯦꯁꯟ ꯌꯥꯎꯗ꯭ꯔꯒ ꯀꯔꯝꯍꯥꯏꯅ ꯄꯣꯠꯊꯣꯛ ꯄꯨꯊꯣꯛꯀꯗꯣꯏꯅꯣ? ꯆꯤꯡꯗ ꯑꯈꯟꯅꯕ ꯃꯤꯠꯌꯦꯡ ꯊꯝꯕ ꯀꯥꯟꯗ ꯆꯤꯡꯗ ꯀꯔꯤ ꯇꯧꯔꯒ ꯀꯔꯤ ꯄꯣꯠꯊꯣꯛ ꯄꯥꯛ ꯁꯟꯅ ꯑꯗꯒꯤ ꯕꯜꯛꯇ ꯄꯨꯊꯣꯛꯇꯅ ꯀꯔꯤ ꯇꯧꯕ ꯌꯥꯏꯁꯦ ꯉꯁꯤꯐꯥꯎꯗ ꯑꯩ ꯉꯁꯥꯏꯁꯨ ꯊꯝꯖꯈꯤ꯫ ꯑꯗꯨꯅ ꯇꯣꯇꯦꯜꯂꯤ ꯂꯩꯔꯤꯕ ꯑꯩꯈꯣꯏꯒꯤ ꯍꯧꯖꯤꯛ ꯂꯩꯔꯤꯕ ꯂꯩꯕꯥꯛꯁꯤꯒꯤ ꯋꯥꯌꯦꯜ ꯊꯧꯗꯥ ꯇꯧꯔꯤꯕ ꯂꯩꯉꯥꯛꯁꯤꯒꯤ ꯂꯩꯔꯤꯕ ꯑꯦꯗꯃꯤꯅꯤꯁꯇ꯭ꯔꯦꯁꯟ ꯇꯣꯇꯦꯜ ꯐꯦꯜ ꯑꯣꯏꯕꯁꯤꯅ ꯃꯔꯝ ꯑꯣꯏꯔꯀꯥꯟꯗ ꯉꯁꯤ ꯃꯤꯌꯥꯝꯁꯦ ꯁꯤ ꯌꯧꯅ ꯁꯣꯠꯊꯕꯅꯤ꯫ ꯂꯩꯕꯥꯛꯀꯤ ꯁꯤꯒꯤ ꯏꯀꯣꯅꯣꯃꯤ ꯐꯤꯕꯝꯗ ꯂꯩꯈꯥ ꯇꯥꯕꯅꯤ꯫ ꯑꯗꯨꯅ ꯁꯤꯒꯤ ꯄꯨꯝꯅꯃꯛꯁꯦ ꯑꯩꯈꯣꯏꯗꯤ ꯎꯗꯦ ꯈꯪꯗꯦꯕ꯫ ꯑꯩꯈꯣꯏ ꯑꯃꯒ ꯑꯃꯒ ꯂꯥꯛꯏꯕ ꯄꯣꯠꯁꯨ ꯌꯨꯕꯤ ꯂꯥꯛꯄꯗꯨꯅ ꯂꯥꯛꯅꯔꯀꯥꯟꯗ, ꯃꯗꯨ ꯇꯥꯟꯅꯔ ꯂꯩꯔꯀꯥꯟꯗ ꯃꯗꯨꯒꯤ ꯈꯨꯌꯥꯗꯒꯤ ꯆꯦꯟꯊꯔꯛꯄ ꯈꯔꯗꯣ ꯐꯪꯉ ꯂꯣꯏꯔꯦꯗ ꯑꯩꯈꯣꯏ ꯃꯗꯨꯗ ꯑꯣꯏꯅ ꯇꯥꯟꯅ ꯂꯩꯔꯦꯕ꯫ ꯈꯨꯗꯝ ꯍꯥꯏꯕꯕꯨ, ꯑꯩꯈꯣꯏ ꯃꯤꯌꯥꯝꯒꯤ ꯋꯥꯌꯦꯜ ꯂꯩꯉꯥꯛ ꯇꯧꯒꯗꯧꯔꯤꯕ ꯃꯤꯑꯣꯏꯁꯤꯡꯗꯨꯗ ꯏꯟꯖꯤꯅꯤꯌꯥꯔ, ꯂꯥꯏꯔꯤꯛ ꯂꯥꯏꯁꯨ ꯍꯩꯔꯕ ꯗꯥꯛꯇꯔꯁꯤꯡꯁꯤꯅ ꯂꯥꯏꯔꯤꯛ ꯍꯩꯇꯕ, ꯑꯩ ꯌꯥꯝꯅꯗꯤ ꯄꯜꯂꯔꯣꯏ, ꯁꯦꯟ ꯍꯤꯔꯝ ꯇꯣꯉꯥꯟꯕ ꯂꯥꯟꯅꯕꯨ ꯇꯧꯒꯦꯔꯥ, ꯄꯩꯁꯥ ꯄꯥꯏꯕꯗꯨꯅ ꯚꯣꯠ ꯂꯦꯞꯄ ꯀꯥꯟꯗ ꯂꯥꯏꯔꯤꯛ ꯍꯩꯇꯕꯗꯨꯒꯤ ꯃꯇꯨꯡ ꯏꯟꯕꯁꯤꯕꯨ ꯀꯔꯝꯕ ꯋꯥꯈꯜ ꯊꯣꯛꯀꯗꯣꯏꯅꯣ? ꯁꯤꯒꯨꯝꯕꯒꯤ ꯆꯠꯊꯔꯤꯕ ꯑꯩꯈꯣꯏꯒꯤ ꯂꯩꯉꯥꯛꯁꯤꯗ, ꯂꯩꯕꯥꯛꯁꯤꯗ ꯀꯔꯤꯅꯣꯕ? ꯀꯔꯝꯍꯥꯏꯅ ꯆꯥꯎꯈꯠꯇꯣꯏꯅꯣ? ꯀꯃꯥꯏꯅ ꯁꯥꯟꯇꯤ ꯑꯣꯏꯗꯣꯏꯅꯣ? ꯑꯗꯨꯅ ꯑꯩꯅ ꯊꯝꯖꯅꯤꯡꯕꯗꯤ, ꯂꯧꯃꯤ ꯂꯨꯞꯀꯤ ꯃꯥꯏꯀꯩꯗꯒꯤ ꯌꯥꯝꯅ ꯄꯦꯟꯗꯦ, ꯁꯥꯡꯉꯤ꯫ ꯑꯩꯈꯣꯏ ꯃꯁꯤꯒꯤ ꯍꯤꯔꯝꯁꯤꯗ ꯅꯩꯅꯕ ꯂꯥꯎꯗꯅ ꯂꯥꯛꯄꯁꯨ ꯉꯁꯤꯐꯥꯎ ꯇꯥꯕꯤꯗꯦ꯫ ꯉꯁꯥꯏ ꯊꯝꯕꯤꯔꯤꯗꯨꯅꯤ, ꯁ꯭ꯀꯤꯝ ꯃꯌꯥꯝ ꯑꯃ ꯂꯥꯛꯏ꯫ ꯂꯥꯛꯏꯕꯁꯤꯡ ꯉꯁꯤ ꯀꯣꯜ ꯁ꯭ꯇꯣꯔꯦꯖꯁꯤꯅ ꯐꯅꯌꯥꯝ ꯂꯥꯎ ꯂꯩ꯫ ꯀꯣꯜ ꯁ꯭ꯇꯣꯔꯦꯖ ꯀꯌꯥꯅꯣꯕ ꯁꯥꯈ꯭ꯔꯤꯁꯦ? ꯀꯔꯝꯕ ꯖꯒꯥꯗ ꯁꯛꯁꯦꯁ ꯑꯣꯏꯕ ꯌꯥꯎꯒꯦꯕ? ꯂꯧꯃꯤꯅ ꯄꯨꯊꯣꯛꯏꯕ ꯄꯣꯠꯇꯨ, ꯁꯦ ꯑꯩ ꯏꯁꯥꯁꯦ ꯍꯧꯖꯤꯛ ꯑꯂꯨ ꯐꯖꯅ ꯊꯥꯔꯦ, ꯑꯩꯈꯣꯏ ꯁꯥꯗꯅ ꯑꯂꯨꯒ ꯆꯥꯁꯦ ꯄꯤꯔꯒ, ꯍꯧꯖꯤꯛ ꯌꯣꯟꯒꯗꯣꯏꯁꯤ ꯂꯨꯄꯥ ꯀꯌꯥꯗ ꯌꯣꯟꯒꯗꯧꯔꯤꯅꯣꯕ? ꯑꯩꯗꯤ ꯑꯩꯈꯣꯏ ꯃꯇꯝꯗꯨꯗꯗꯤ ꯂꯧꯃꯤꯅ ꯑꯩꯈꯣꯏ ꯂꯝꯗꯝꯁꯦ ꯂꯣꯀꯦꯜ ꯐꯥꯔꯃꯔꯁꯤꯡ ꯐꯅꯌꯥꯝ ꯄꯨꯊꯣꯔꯛꯑꯅꯤ꯫ ꯃꯄꯥꯟꯗꯩꯗꯤ ꯍꯣꯡ ꯊꯥꯖꯤꯜꯂꯅꯤ, ꯌꯣꯟꯗ ꯁꯤꯠꯂꯔꯣꯏ꯫ ꯆꯪꯈꯤꯕ ꯄꯩꯁꯥꯗꯨꯒ ꯋꯥꯕꯗꯨꯒꯗꯤ ꯐꯪꯉꯔꯣꯏ꯫ ꯑꯗꯨꯅ ꯍꯟꯗꯛꯇꯤ ꯑꯩꯗꯤ ꯃꯌꯥꯝꯗ ꯗꯤꯄꯥꯔꯠꯃꯦꯟꯗ ꯆꯪꯉ ꯆꯪꯉ ꯑꯩ ꯂꯦꯝ ꯄꯤꯅꯦꯕ꯫ ꯑꯩ ꯁꯤꯗꯤ ꯑꯩ ꯉꯁꯤ ꯗꯤꯁꯀꯁꯟ ꯍꯥꯏꯁꯤ ꯂꯦꯝ ꯄꯤꯅꯤ꯫ ꯀꯔꯤꯒꯤꯅꯣꯗ ꯂꯧꯃꯤꯅ ꯂꯦꯝ ꯄꯤꯔꯤ, ꯍꯨꯃꯥꯡ ꯃꯟꯅ ꯋꯥꯔꯤꯈꯩ ꯁꯨꯔ ꯅꯣꯏꯗ ꯆꯥꯅꯕ ꯄꯤꯔꯤꯁꯦ, ꯃꯁꯤꯒꯤ ꯀꯥꯟꯅꯕ ꯐꯪꯗꯕꯗꯩꯅꯤꯀꯣ ꯍꯥꯏꯁꯦ ꯑꯩ ꯁꯤ ꯌꯧ ꯇꯧꯅꯦꯕ꯫ ꯑꯩ ꯁꯤꯗꯤ ꯉꯁꯤ ꯆꯞ ꯆꯥꯅ ꯑꯩ ꯍꯥꯏꯁꯦ꯫ ꯍꯣꯏ, ꯊꯥꯒꯠꯆꯔꯤ꯫ ꯀꯔꯤꯒꯤꯅꯣꯗꯤ ꯌꯥꯝ ꯄꯦꯟꯗꯕ꯫ ꯑꯗꯨꯅ ꯑꯈꯟꯅꯅ ꯁ꯭ꯇꯦꯠꯁꯦ ꯆꯥꯎꯈꯠꯍꯟꯁꯤ, ꯂꯩꯕꯥꯛꯁꯤꯕꯨ ꯆꯥꯎꯈꯠꯍꯟꯁꯤ, ꯁꯥꯟꯇꯤ ꯑꯣꯏꯍꯟꯁꯤ, ꯅꯨꯡꯉꯥꯏ ꯌꯥꯏꯐꯕ ꯈꯨꯟꯅꯥꯏ ꯑꯃ, ꯑꯩꯒꯤ ꯏꯆꯥ ꯏꯁꯨꯒꯤ ꯇꯨꯡꯒꯤ ꯃꯤꯔꯣꯟꯁꯤ ꯇꯨꯡꯂꯝꯆꯠꯀꯤ ꯑꯣꯏꯕ ꯑꯐꯕ ꯂꯝꯕꯦꯜ ꯑꯃ ꯊꯝꯁꯤ ꯍꯥꯏꯇꯥꯔꯒꯗꯤ, ꯂꯨꯆꯤꯡꯕꯁꯤꯡꯁꯤꯒꯤ ꯆꯞ ꯆꯥꯕ ꯃꯈꯣꯏꯒꯤ ꯃꯣꯔꯦꯜ ꯑꯃꯗꯤ ꯃꯈꯣꯏꯒꯤ ꯀꯩꯅꯣꯁꯤꯡꯁꯦ ꯍꯣꯡꯗꯣꯛꯑꯀꯥꯟꯗ, ꯃꯔꯩꯕꯥꯛꯄꯨ ꯅꯨꯡꯁꯤꯕ, ꯇꯨꯡꯂꯝꯆꯠꯀꯤ ꯈꯟꯕ ꯑꯗꯨꯝ ꯂꯝꯕꯦꯜ ꯑꯃ ꯌꯥꯠꯄꯒꯤ ꯇꯉꯥꯏ ꯐꯗꯕ ꯂꯩ ꯍꯥꯏꯕꯁꯦ ꯑꯩ ꯂꯧꯃꯤ ꯂꯨꯞꯀꯤ ꯁꯥꯏꯠꯇꯒꯤ ꯁꯨꯃꯥꯏꯅ ꯊꯝꯖꯩ꯫ ꯍꯣꯏ, ꯊꯥꯒꯠꯆꯔꯤ ꯑꯣꯖꯥ꯫ ꯍꯧꯖꯤꯛꯀꯤ ꯀꯩꯅꯣꯁꯤꯗ ꯁꯥꯔꯅ ꯊꯝꯕꯤꯁꯤꯗꯁꯨ ꯑꯩꯉꯣꯟꯗ ꯈꯤꯇꯪ ꯐꯤꯜ ꯇꯧꯕ ꯑꯃ ꯍꯥꯏꯇꯥꯔꯦ꯫ ꯍꯧꯖꯤꯛ ꯉꯁꯥꯏꯒꯤ ꯑꯩꯈꯣꯏ ꯂꯧꯃꯤꯁꯤꯡꯅ ꯉꯁꯥꯏ ꯉꯥꯏꯍꯥꯛꯇ ꯗꯥꯏꯇ ꯂꯧꯗꯕꯒꯤ ꯄꯣꯠꯂꯝꯕꯁꯨ ꯆꯥꯎꯔꯥꯛꯄ ꯑꯃ ꯄꯟꯈꯤꯕꯁꯦ ꯉꯁꯥꯏ ꯑꯩꯅꯁꯨ ꯊꯝꯃꯦ꯫ ꯍꯧꯖꯤꯛ ꯄ꯭ꯂꯥꯁꯇꯤꯛꯁꯦ ꯑꯩꯈꯣꯏ ꯃꯤꯌꯥꯝ ꯈꯔꯗꯤ ꯀꯔꯤꯝꯇ ꯃꯃꯜ ꯂꯩꯇꯕꯗꯧꯅ ꯑꯩꯈꯣꯏ ꯂꯪꯊꯣꯛꯇꯅ ꯂꯝꯕꯤ ꯁꯣꯔꯣꯛꯇ ꯆꯥꯏ ꯂꯩꯀꯣ꯫ ꯀꯅꯥꯒꯨꯝꯕ ꯑꯃꯗꯤ ꯄ꯭ꯂꯥꯁꯇꯤꯛꯁꯤꯡꯁꯤ ꯋꯦꯁꯇꯦꯖꯁꯤꯅ ꯀꯩꯅꯣ, ꯑꯇꯣꯞꯄ ꯑꯅꯗꯔ ꯀꯩꯅꯣ ꯑꯃꯗ ꯀꯥꯟꯅꯅꯕ ꯃꯔꯝ ꯃꯌꯥꯝ ꯁꯤꯖꯤꯟꯅꯔꯤꯗꯅ꯫ ꯁꯨꯃꯥꯏꯅ ꯇꯧꯗꯅ ꯈꯥꯃꯦꯟ ꯑꯁꯤꯟꯕꯁꯨ ꯀꯔꯤꯒꯤ ꯑꯩꯈꯣꯏꯅ ꯊꯥ ꯑꯃ ꯇꯧ ꯉꯝꯃꯣꯏꯗꯣꯏꯁꯨ ꯉꯝꯒꯅꯦꯕ꯫ ꯊꯥ ꯑꯃ ꯊꯝꯅꯕ ꯌꯥꯅꯕꯒꯤ ꯈꯥꯃꯦꯟ ꯑꯁꯤꯟꯕꯒꯤ ꯀꯔꯝꯕ ꯖꯒꯥꯗ ꯀꯔꯤ ꯊꯝꯃꯤꯒꯦꯕ? ꯆꯍꯤ ꯑꯃ ꯊꯝꯕ ꯌꯥꯅꯕꯒꯤ ꯃꯆꯥꯛ ꯊꯝ ꯇꯥꯔꯒꯗꯤ ꯊꯥꯅꯦꯕ꯫ ꯑꯩ ꯉꯁꯥꯏ ꯍꯥꯏꯖꯩꯗꯨꯅꯤ, ꯈꯥꯃꯦꯟ ꯑꯁꯤꯟꯕꯁꯤ ꯊꯨꯅꯁꯨ ꯄꯠꯄ, ꯄꯠꯀꯟꯈ꯭ꯔꯕ ꯄꯣꯠꯇꯨꯅ ꯄꯠꯈ꯭ꯔꯒꯗꯤ ꯀꯃꯥꯏꯅ ꯇꯧꯗꯅ ꯑꯩꯈꯣꯏ ꯑꯃꯨꯛ ꯊꯥꯅꯤꯡꯅꯤ? ꯄꯠꯇꯅꯕ ꯃꯗꯨ ꯁꯥꯡꯅ ꯊꯝꯕ ꯌꯥꯕꯒꯤ ꯃꯔꯝ ꯑꯃ ꯁꯦꯝꯕꯤꯔꯣ ꯀꯣ꯫ ꯑꯗꯨꯅ ꯁꯨꯃꯥꯏꯅ ꯇꯧꯗꯅ, ꯑꯗꯒꯤ ꯃꯥꯔꯀꯦꯠꯀꯤꯁꯨ ꯉꯁꯥꯏꯒꯤ ꯑꯩꯈꯣꯏꯅ ꯉꯁꯥꯏꯅ ꯊꯝꯖꯩꯁꯨ ꯃꯥꯔꯀꯦꯠ ꯄꯣꯂꯤꯁꯤꯁꯦ ꯂꯩꯇꯕꯅꯅꯦꯕ꯫ ꯑꯩꯈꯣꯏꯗ ꯉꯁꯥꯏꯒꯤ ꯃꯄꯥꯟꯗꯩ ꯂꯥꯛꯏꯕ ꯈꯣꯠꯂꯛꯏꯁꯦ, ꯃꯄꯥꯟꯗꯩꯁꯨ ꯄꯨꯁꯤꯜꯂꯛꯇ ꯌꯥꯄꯣꯠꯇꯦ꯫ ꯑꯩꯈꯣꯏ ꯁꯤ ꯄꯨꯊꯣꯛꯏꯁꯤꯅ ꯑꯩꯈꯣꯏ ꯀꯣꯟꯅꯗꯦ ꯍꯥꯏꯔꯒꯁꯨ, ꯑꯗꯨꯕꯨ ꯑꯅꯤꯁꯤꯒꯤ ꯑꯣꯏꯕ ꯏꯝꯕꯦꯂꯦꯟꯁ ꯑꯃ ꯂꯩꯔꯤꯁꯤ ꯃꯦꯅꯦꯖꯃꯦꯟ ꯑꯃ ꯇꯧꯔꯀꯥꯟꯗ, ꯂꯣꯀꯦꯜ ꯄ꯭ꯔꯗꯛꯁꯨ ꯁꯤꯗꯅꯕ, ꯃꯄꯥꯟꯗꯩ ꯄꯨꯁꯤꯜꯂꯛꯏꯁꯤꯁꯨ ꯑꯅꯤꯁꯤꯒꯤ ꯑꯣꯏꯕ ꯀꯩꯅꯣꯝꯈꯛ ꯃꯦꯅꯦꯖꯃꯦꯟ ꯑꯃꯈꯛ ꯆꯪꯉꯦꯕ꯫ ꯑꯗꯨꯅ ꯑꯩꯅ ꯌꯥꯝꯅ ꯊꯃꯣꯏꯁꯦ ꯁꯨꯝ ꯄꯟꯖꯅꯤꯡꯉꯤꯁꯤ, ꯄꯨꯝꯅꯃꯛꯁꯤ ꯀꯅꯥꯅ ꯇꯧꯗꯣꯏꯅꯣ? ꯄꯣꯂꯤꯁꯤꯗꯨꯒꯤ ꯃꯈꯥ ꯁꯤꯁꯇꯦꯝꯗꯨꯗ ꯆꯠꯀꯗꯕ ꯅꯠꯇ꯭ꯔꯕ? ꯍꯥꯏꯔꯤꯕ ꯁꯣꯏꯔꯤꯕ ꯈꯨꯗꯤꯡꯃꯛꯁꯦ, ꯉꯁꯥꯏꯒꯤ ꯊꯝꯃꯤꯕ ꯑꯂꯨꯒꯤ ꯑꯣꯏꯒꯦꯔꯥ, ꯑꯃ ꯑꯣꯏꯒꯦꯔꯥ, ꯄꯨꯝꯅꯃꯛꯁꯦ ꯑꯩꯈꯣꯏ ꯁꯤꯗ ꯁꯤꯟꯁꯤꯌꯔꯤꯇꯤ ꯑꯃꯗꯤ ꯗꯤꯗꯤꯀꯦꯇꯦꯠ ꯌꯥꯎꯅ ꯂꯣꯡ ꯇꯥꯔꯝ ꯄꯣꯂꯤꯁꯤ ꯑꯃ ꯇꯧꯔꯀꯥꯟꯗ ꯂꯩꯕꯥꯛꯁꯤ ꯆꯥꯎꯈꯠꯍꯟꯗꯕ ꯌꯥꯗꯦ, ꯂꯩꯕꯥꯛꯁꯤ ꯅꯨꯡꯉꯥꯏꯅꯕ ꯇꯧꯗ ꯌꯥꯗꯦ ꯍꯥꯏꯕꯒꯤ ꯋꯥꯈꯜꯂꯣꯟꯁꯤꯡꯁꯤ ꯀꯅꯥꯅ ꯇꯧꯒꯗꯒꯦ ꯍꯥꯏꯕꯗꯨ, ꯃꯗꯨ ꯃꯥꯅꯁꯨ ꯇꯧꯗꯦ, ꯄ꯭ꯔꯖꯥꯁꯨ ꯇꯧꯗꯦ, ꯂꯧꯃꯤꯁꯨ ꯇꯧꯗꯦ, ꯂꯨꯆꯤꯡꯕꯁꯨ ꯇꯧꯗꯦ, ꯑꯣꯐꯤꯁꯥꯔꯁꯨ ꯇꯧꯗꯦ ꯍꯥꯏꯔꯗꯤ ꯀꯅꯥꯅ ꯇꯧꯕꯤꯒꯗꯧꯔꯤꯅꯣ ꯍꯥꯏꯕꯅꯤꯗ ꯑꯩꯅ ꯍꯪꯅꯤꯡꯕ ꯀꯣꯏꯁꯟꯁꯤ꯫ ꯑꯗꯨꯅ ꯄꯨꯝꯅꯃꯛꯁꯤ ꯄꯣꯂꯤꯁꯤ ꯑꯃꯗꯨꯒꯤ ꯃꯈꯥꯗ ꯆꯞ ꯆꯥꯕ ꯃꯁꯤꯒꯤ ꯑꯦꯛꯁꯟ ꯇꯦꯀꯟ ꯕꯥꯎꯟ ꯇꯧꯔ ꯊꯝꯕ ꯇꯥꯔꯒꯗꯤ, ꯃꯗꯨ ꯉꯁꯥꯏ ꯈꯔ ꯐꯥꯎꯗꯤ ꯗꯤꯐꯦꯟꯁ ꯇꯧꯔꯀꯥꯟꯗ ꯁꯛꯁꯦꯁ ꯑꯣꯏꯕ ꯌꯥꯏ ꯍꯥꯏꯕꯗꯨꯅꯤꯗ ꯑꯩꯅ ꯊꯝꯅꯤꯡꯉꯤꯁꯦ꯫ ꯂꯣꯏꯁꯤꯜꯂꯛꯄ ꯑꯣꯏꯅ ꯑꯣꯖꯥ, ꯑꯩꯈꯣꯏꯒꯤ ꯉꯁꯤꯒꯤ ꯇꯣꯄꯤꯛꯁꯤꯗꯒꯤ ꯈꯤꯇꯪ ꯊꯩꯗꯣꯛꯆꯔꯒ ꯍꯌꯦꯡꯁꯦ ꯀꯣꯀꯣꯃꯤꯒꯤ ꯑꯣꯏꯕ ꯑꯩꯈꯣꯏꯒꯤ ꯃꯅꯤꯄꯨꯔ ꯀꯟꯕ ꯈꯣꯡꯆꯠꯁꯤꯗ ꯑꯩꯈꯣꯏ ꯂꯩꯔꯤꯕ ꯐꯤꯕꯝꯁꯤꯗ ꯀꯔꯤ ꯑꯑꯣꯟꯕꯗꯤ ꯄꯨꯔꯛꯄ ꯌꯥꯏ ꯍꯥꯏꯕ ꯋꯥꯐꯝ ꯂꯥꯁ ꯔꯥꯎꯟ ꯑꯣꯏꯅ ꯊꯝꯕꯤꯌꯨ꯫ ꯑꯔꯣꯏꯕꯗ ꯊꯝꯅꯤꯡꯉꯤꯁꯤ, ꯉꯁꯤ ꯁꯣ ꯐꯥꯔ ꯍꯧꯖꯤꯛ ꯐꯥꯎꯗ ꯂꯩꯔꯤꯕ ꯃꯄꯨꯡꯗꯤ ꯀꯣꯀꯣꯃꯤꯅ ꯍꯌꯦꯡ ꯆꯠꯀꯗꯧꯕ ꯔꯦꯂꯤꯁꯤꯗꯤ ꯑꯩꯒꯤ ꯋꯥꯈꯜꯗ, ꯀꯣꯀꯣꯃꯤꯒꯤ ꯕꯤꯍꯥꯞꯇ ꯅꯠꯇꯦ, ꯑꯩꯒꯤ ꯋꯥꯈꯜꯗ ꯍꯧꯖꯤꯛ ꯐꯥꯎꯗ 3 ꯃꯦ 2023ꯗꯒꯤ ꯆꯠꯊꯔꯤꯕ ꯀ꯭ꯔꯥꯏꯁꯤꯁꯁꯤ ꯍꯣꯇ꯭ꯔꯣꯡ ꯍꯣꯟꯅ ꯑꯩꯈꯣꯏꯒꯤ ꯀꯅꯥꯅ ꯁꯥꯟꯅꯔꯤꯒꯦ, ꯃꯤꯌꯥꯝꯗ ꯀꯅꯥꯅ ꯑꯋꯥꯕ ꯄꯤꯔꯤꯒꯦ, ꯀꯅꯥꯅ ꯀꯔꯝꯕ ꯐꯨꯔꯨꯞꯅ ꯀꯔꯝꯕ ꯐꯨꯔꯨꯞꯇ ꯇꯧꯔꯤꯕ ꯊꯧꯑꯣꯡꯁꯤ ꯃꯥꯂꯦꯝ ꯄꯨꯝꯅꯃꯛꯇ ꯂꯩꯔꯤꯕ ꯃꯤꯄꯨꯝ ꯈꯨꯗꯤꯡꯃꯛꯅ ꯈꯪꯒꯗ꯭ꯔꯥ ꯍꯥꯏꯅ ꯈꯜꯂꯦꯕ꯫ ꯑꯗꯨꯕꯨ ꯃꯅꯤꯄꯨꯔꯗ ꯂꯩꯔꯤꯕ ꯑꯩꯈꯣꯏ ꯃꯤꯌꯥꯝꯁꯤꯅ ꯏꯔꯩꯕꯥꯛꯁꯤ ꯀꯟꯅꯕꯒꯤꯗꯃꯛꯇꯗꯤ ꯑꯩꯈꯣꯏ ꯚꯥꯞ ꯇꯥꯕ ꯑꯃ ꯆꯪꯉꯦ꯫ ꯉꯁꯤ ꯂꯩꯔꯤꯕ ꯄꯣꯠꯁꯦ ꯀꯅꯥꯅ ꯊꯣꯛꯍꯟꯕꯅꯣꯗꯣ? ꯑꯗꯨꯅ ꯍꯌꯦꯡ ꯆꯠꯀꯗꯕ ꯈꯣꯡꯆꯠꯁꯤꯗꯤ ꯃꯅꯤꯄꯨꯔ ꯀꯟꯕ ꯈꯣꯡꯆꯠ ꯍꯥꯏꯕꯁꯦ ꯂꯩꯔꯤꯕ ꯃꯔꯛꯁꯤꯗ ꯁꯥꯟꯅꯔꯤꯕ ꯃꯥ ꯑꯩꯈꯣꯏꯗ ꯄꯤꯔꯤꯕ ꯁꯥꯐꯨ, ꯑꯩꯈꯣꯏꯗ ꯏꯟꯗꯤꯖꯤꯅꯁ ꯄꯤꯄꯜ ꯄꯨꯟꯅ ꯍꯤꯡꯃꯤꯟꯅꯔꯤꯕ ꯏꯔꯩꯕꯥꯛꯁꯤꯗ ꯑꯩꯈꯣꯏ ꯃꯁꯦꯟꯒꯤ ꯃꯔꯛꯇ ꯁꯤꯡꯆꯦꯞ ꯊꯥꯗꯅ ꯑꯃꯒ ꯑꯃꯒ ꯆꯣꯈꯥꯏ ꯆꯣꯈꯥꯏ ꯇꯥꯗꯅ ꯂꯩꯕꯥꯛꯁꯤꯕꯨ ꯀꯥꯡꯈꯣꯡ ꯆꯥꯏꯅꯕ ꯁꯤꯜꯂꯤꯁꯦ ꯀꯅꯥꯅꯣ ꯍꯥꯏꯕꯁꯤꯗꯤ ꯍꯣꯇ꯭ꯔꯣꯡ ꯑꯩꯈꯣꯏ ꯂꯥꯏꯔꯤꯛ ꯂꯥꯏꯁꯨ ꯍꯩꯔꯕ ꯉꯥꯛꯇꯅꯤ꯫ ꯍꯧꯖꯤꯛꯇꯤ ꯆꯥꯎꯈꯠꯂꯕ ꯃꯥꯂꯦꯝꯒꯤ ꯗꯤꯖꯤꯇꯦꯜ ꯋꯥꯔꯜꯅꯤ꯫ ꯂꯣꯏꯅ ꯈꯪꯅꯔꯕ ꯃꯇꯝꯁꯤꯗ ꯑꯩꯈꯣꯏ ꯃꯤꯠ ꯄꯥꯡꯉꯁꯦ ꯍꯥꯏꯕ ꯑꯗꯨꯒꯤ ꯈꯣꯡꯆꯠꯇꯨꯒꯤ ꯋꯥꯍꯟꯊꯣꯛꯅꯦꯅ ꯑꯩ ꯁꯨꯃꯥꯏꯅ ꯊꯝꯖꯩ꯫ ꯊꯥꯒꯠꯆꯔꯤ ꯑꯣꯖꯥ꯫